أرسل. رب اشرح لي صدري ويسر لي أمري واحلل عقدة من لساني يفقهوا قولي. أعوذ بالله من الشيطان الرجيم. بسم الله الرحمن الرحيم. ꯑꯥꯌꯠ ꯅꯝꯕꯔ, ꯁꯨꯔꯥ ꯑꯥꯂꯦ ꯏꯝꯔꯥꯟꯒꯤ ꯑꯥꯌꯠ ꯅꯝꯕꯔ 22ꯗꯒꯤꯅꯤ꯫ أولئك الذين حبطت أعمالهم في الدنيا والآخرة وما لهم من ناصرين. ألم تر إلى الذين أوتوا نصيبا من الكتاب يدعون إلى كتاب الله ليحكم بينهم ثم يتولى فريق منهم وهم معرضون. ꯃꯈꯣꯏꯗꯨꯅꯤ ꯍꯧꯖꯤꯛꯀꯤ ꯃꯊꯛꯇ ꯍꯥꯏꯈ꯭ꯔꯤꯕ ꯑꯥꯌꯠꯁꯤꯒ ꯃꯔꯤ ꯂꯩꯅꯩ꯫ ꯃꯊꯛꯇ ꯑꯥꯌꯠ ꯅꯝꯕꯔ 21ꯗ ꯍꯥꯏꯈ꯭ꯔꯤꯁꯤ, ꯇꯁꯦꯡꯅꯃꯛ ꯑꯜꯂꯥꯍꯒꯤ ꯑꯥꯌꯠꯁꯤꯡꯕꯨ ꯊꯥꯖꯗꯕꯁꯤꯡ ꯑꯃꯁꯨꯡ ꯅꯕꯤꯁꯤꯡꯕꯨ ꯑꯆꯨꯝꯕ ꯌꯥꯎꯗꯅ ꯍꯥꯠꯄꯁꯤꯡ ꯑꯃꯁꯨꯡ ꯃꯤꯁꯤꯡꯒꯤ ꯃꯅꯨꯡꯗꯒꯤ ꯋꯥꯌꯦꯜ ꯆꯨꯝꯅ ꯆꯠꯅꯕ ꯍꯥꯏꯕꯁꯤꯡꯕꯨ ꯍꯥꯠꯄꯁꯤꯡꯗꯨ, ꯃꯈꯣꯏꯗꯨꯗ ꯄꯥꯎ ꯄꯤꯌꯨ, ꯆꯩꯅꯥ ꯂꯩꯔꯕ ꯗꯟꯗꯤꯒꯤ꯫ ꯁꯤ ꯍꯥꯏꯈ꯭ꯔꯦꯗꯅ꯫ ꯍꯥꯠꯄ ꯍꯥꯏꯁꯤ ꯊꯋꯥꯏ ꯍꯥꯠꯄ ꯀꯩꯁꯨ ꯅꯠꯇꯦ꯫ ꯃꯤꯗꯣ ꯍꯥꯠꯇꯣꯛꯇꯅ ꯊꯝꯕꯗꯨ, ꯋꯥ ꯉꯥꯡꯕ ꯉꯝꯗꯗꯅ, ꯋꯥ ꯉꯥꯡꯍꯟꯗꯗꯅ ꯊꯝꯕꯗꯨ ꯑꯗꯨ ꯍꯥꯠꯄꯅꯤ꯫ ꯀꯛꯊꯠꯄꯗꯣ꯫ ꯑꯆꯨꯝꯕ ꯆꯠꯁꯦꯅ ꯍꯥꯏꯕ ꯃꯤꯗꯨ, ꯑꯗꯨ ꯃꯤꯗꯨꯕꯨ ꯃꯆꯤꯟ ꯈꯨꯝꯖꯤꯟꯗꯅ ꯊꯝꯃꯤꯕ, ꯋꯥ ꯉꯥꯡꯕ ꯉꯝꯍꯟꯗꯅ ꯊꯝꯃꯤꯕ, ꯑꯗꯨꯁꯨ ꯍꯥꯠꯄꯒ ꯆꯞ ꯃꯥꯟꯅꯩ꯫ ꯑꯗꯨ ꯃꯤꯁꯤꯡꯗꯣ, ꯑꯗꯨ ꯃꯤꯁꯤꯡꯗꯨꯗ ꯑꯜꯂꯥꯍꯅ ꯍꯥꯏꯁꯤ, "فبشرهم بعذاب أليم"꯫ ꯃꯈꯣꯏꯗꯨꯗꯤ ꯑꯀꯟꯕ ꯆꯩꯅꯥ ꯂꯩꯔꯕ ꯑꯖꯥꯕꯇꯣ, ꯗꯨꯖꯛꯇꯣ ꯑꯗꯨꯒꯤ ꯍꯔꯥꯎ ꯄꯥꯎ ꯄꯤꯕꯤꯔꯣ ꯃꯈꯣꯏꯗꯨ ꯁꯣꯏꯗ꯭ꯔꯦ꯫ ꯁꯤ ꯍꯥꯏꯁꯤ꯫ ꯑꯇꯩ ꯂꯧꯔꯛꯀꯅꯨ꯫ ꯃꯈꯣꯏꯗꯨꯅꯤ ꯃꯈꯣꯏꯒꯤ ꯊꯕꯛꯁꯤꯡꯗꯨ ꯀꯥꯟꯅꯗꯕ ꯑꯣꯏꯈ꯭ꯔꯕꯁꯤꯡꯗꯨ ꯇꯥꯏꯕꯪꯁꯤꯗ ꯑꯃꯁꯨꯡ ꯑꯈꯦꯔꯠꯇ꯫ ꯃꯈꯣꯏꯅ ꯑꯐꯕ ꯃꯌꯥꯝ ꯇꯧꯔꯁꯨ ꯑꯗꯨꯒꯤ ꯑꯐꯕꯁꯤꯡꯗꯣ ꯑꯗꯨ ꯃꯥꯡꯉꯅꯤ, ꯀꯥꯟꯅꯔꯣꯏ꯫ ꯂꯩꯔꯔꯣꯏ ꯃꯈꯣꯏꯕꯨ ꯇꯦꯡꯕꯥꯡꯕꯁꯤꯡ꯫ ꯃꯈꯣꯏ, ꯍꯧꯖꯤꯛꯀꯤ ꯍꯥꯏꯔꯤꯕ ꯃꯤꯁꯤꯡꯁꯤꯅꯦꯕ ꯀꯥꯟꯅꯔꯣꯏꯗꯧꯔꯤꯁꯤ ꯑꯥꯗ꯫ ꯀꯔꯤꯝꯇ ꯀꯥꯟꯅ ꯐꯪꯉꯣꯏꯗꯧꯔꯤꯁꯤ꯫ ꯃꯈꯣꯏ ꯃꯥꯜ ꯁꯥꯟ ꯗꯧꯂꯠ ꯃꯌꯥꯝ ꯑꯃ ꯀꯔꯤ ꯇꯧꯔꯝꯃꯁꯨ, ꯁꯤꯔꯅꯤ ꯃꯌꯥꯝ ꯇꯧꯔꯝꯃꯁꯨ, ꯃꯤꯒꯤ ꯃꯇꯦꯡ ꯃꯌꯥꯝ ꯑꯃ ꯄꯥꯡꯉꯝꯃꯁꯨ, ꯀꯔꯤꯝꯇ ꯀꯥꯟꯅꯔꯣꯏ꯫ ꯀꯨꯔꯥꯟꯁꯤ ꯇꯧꯁꯤ ꯍꯥꯏꯕ ꯀꯥꯟꯗ ꯀꯨꯔꯥꯟ ꯇꯧꯔꯣꯏꯗꯕ ꯊꯤꯡꯉꯤꯁꯤꯡꯗꯨ ꯑꯗꯨ ꯂꯣꯏ ꯆꯠꯂꯦ ꯁꯤ꯫ ꯀꯥꯟꯅꯔꯔꯣꯏꯅ ꯍꯥꯏꯕ ꯋꯥꯍꯩ ꯑꯃ ꯍꯥꯏꯔꯛꯏꯁꯦ, ꯃꯈꯣꯏꯗ ꯀꯔꯤꯝꯇ ꯀꯥꯟꯅꯔꯔꯣꯏ ꯍꯥꯏꯔꯤꯁꯤ꯫ ꯃꯈꯣꯏꯅ ꯑꯐꯕ ꯇꯧꯔꯤꯁꯤꯡꯗꯨ꯫ ꯀꯩꯅꯣꯝ ꯇꯧꯔꯝꯃꯗꯕ ꯅꯠꯇ꯭ꯔꯣ ꯃꯥꯁꯤ? ꯇꯧꯔꯝꯒꯅꯦꯕ ꯊꯕꯛ ꯃꯌꯥꯝ ꯑꯃ꯫ ꯑꯗꯨꯏ ꯊꯕꯛꯇꯨ ꯀꯥꯟꯅ ꯐꯪꯉꯔꯣꯏ꯫ ꯑꯐꯕ ꯊꯕꯛꯇꯨ꯫ ꯑꯐꯕ ꯊꯕꯛ ꯈꯔ ꯇꯧꯔꯝꯒꯅꯦꯕ꯫ ꯑꯗꯨ ꯀꯥꯟꯅ ꯐꯪꯉꯔꯣꯏ꯫ ꯑꯣꯏꯔꯤꯕ ꯊꯕꯛ ꯑꯗꯨꯗꯨ ꯀꯔꯤꯝ ꯀꯥꯟꯅꯔꯣꯏ꯫ ꯑꯗꯨ ꯀꯥꯟꯅꯔꯣꯏ꯫ ꯀꯨꯔꯥꯟꯁꯤ ꯐꯖꯅ ꯏꯟꯀꯥꯔ ꯇꯧꯕꯤ꯫ ꯅꯪꯅ ꯎꯗꯕ꯭ꯔꯥ ꯂꯥꯏꯔꯤꯛ ꯑꯗꯨꯒꯤ ꯁꯔꯨꯛ ꯑꯃ ꯄꯤꯈꯤꯕ ꯃꯤꯁꯤꯡꯗꯨ? ꯃꯈꯣꯏꯕꯨ ꯀꯧꯈꯤꯕꯅꯤ ꯑꯗꯨꯅꯁꯨ ꯄ꯭ꯔꯃꯥꯟ ꯄꯤꯔꯤꯁꯤ ꯃꯈꯥꯗ꯫ ꯑꯜꯂꯥꯍꯒꯤ ꯂꯥꯏꯔꯤꯛ ꯑꯗꯨꯗ ꯃꯗꯨꯕꯨ ꯋꯥꯌꯦꯜ ꯇꯧꯍꯟꯅꯕ ꯃꯈꯣꯏꯒꯤ ꯃꯔꯛꯇ꯫ ꯇꯨ, ꯁꯤ ꯍꯥꯏꯔꯛꯏꯁꯤ ꯒ꯭ꯌꯥꯟ ꯇꯥꯕ꯭ꯔꯣ? ꯃꯊꯛꯀꯤꯗꯨꯒ ꯃꯔꯤ ꯂꯩꯅꯒꯗꯕꯅꯤ꯫ ꯂꯥꯏꯔꯤꯛꯇꯨꯅ ꯕꯤꯆꯥꯔ ꯇꯧꯒꯗꯕꯅꯤꯅ ꯍꯥꯏꯕ ꯅꯠꯇ꯭ꯔꯣ? ꯑꯐ ꯑꯐꯕ ꯊꯕꯛ ꯇꯧꯗ ꯂꯩꯌꯦꯕ, ꯈꯨꯟꯒꯤ ꯂꯤꯗꯔ ꯑꯣꯏꯗꯅ, ꯐꯖꯕ ꯂꯝꯆꯠꯁꯨ ꯆꯠꯇꯅ, ꯃꯤꯑꯣꯏꯕꯒꯤ ꯃꯔꯛꯇ ꯐꯖꯕ ꯋꯥꯉꯥꯡꯁꯨ ꯉꯥꯡꯗꯅ, ꯑꯐ ꯑꯐꯕ ꯊꯕꯛ ꯃꯌꯥꯝ ꯇꯧꯗ ꯂꯩꯕ꯫ ꯑꯗꯨꯒꯅꯦ, ꯅꯈꯣꯏꯅ ꯇꯧꯔꯤꯕ ꯕꯤꯆꯥꯔꯗꯨ, ꯅꯈꯣꯏꯅ ꯇꯧꯅꯔꯤꯕ ꯐꯩꯁꯂꯥ ꯋꯥꯌꯦꯜꯗꯣ, ꯂꯥꯏꯔꯤꯛꯀꯤ ꯃꯇꯨꯡ ꯏꯟꯅ ꯇꯧꯁꯤ꯫ ꯂꯥꯏꯔꯤꯛꯁꯤꯅ ꯍꯥꯏꯔꯤꯁꯤ ꯇꯧꯁꯦꯅ ꯍꯥꯏꯕ ꯀꯥꯟꯗ, ꯃꯗꯨꯗ ꯂꯩꯊꯣꯛꯈꯤꯕꯅꯦꯕ꯫ ꯃꯈꯣꯏꯒꯤ ꯀꯥꯡꯕꯨ ꯑꯃꯅ ꯃꯈꯣꯏꯅ ꯌꯥꯅꯤꯡꯗꯅ, ꯁꯤ ꯑꯍꯂꯦ ꯀꯤꯇꯥꯕ, ꯑꯍꯂꯦ ꯀꯨꯔꯥꯟ, ꯑꯍꯂꯦ ꯏꯟꯖꯤꯜ, ꯑꯍꯂꯦ ꯇꯧꯔꯥꯠꯇꯩꯅꯤ꯫ ꯑꯗꯨ ꯄ꯭ꯔꯃꯥꯟ ꯄꯤꯕꯩ ꯋꯥꯅꯦꯕ ꯑꯜꯂꯥꯍꯅ꯫ ꯑꯗꯨ ꯂꯣꯏꯅꯃꯛꯇꯅꯦ ꯍꯥꯏꯔꯤꯁꯦ꯫ ꯂꯣꯏꯅꯃꯛꯇꯅꯤ꯫ ꯃꯗꯨ ꯃꯈꯣꯏꯅ ꯑꯁꯨꯝꯅ ꯍꯥꯏꯈꯤꯕꯒꯤꯅꯤ꯫ ꯃꯈꯥ ꯑꯃꯨꯛꯀ ꯆꯠꯊꯔꯤ, ꯂꯣꯏꯗ꯭ꯔꯤ꯫ ꯀꯩꯗꯧꯅꯨꯡꯗꯁꯨ ꯑꯩꯈꯣꯏꯕꯨ ꯁꯣꯛꯂꯣꯏ ꯃꯩꯅ ꯑꯀꯛꯅꯕ ꯅꯨꯃꯤꯠ ꯈꯔꯗꯪ ꯅꯠꯇꯅ꯫ ꯃꯔꯨꯑꯣꯏꯕ ꯐꯣꯜꯗꯤ ꯁꯤꯗ ꯂꯥꯛꯑꯦ꯫ ꯃꯈꯣꯏꯕꯨ ꯋꯥꯈꯜ ꯂꯥꯟꯅ ꯄꯨꯍꯟꯈ꯭ꯔꯕꯅꯤ ꯃꯈꯣꯏꯒꯤ ꯙꯔꯃꯗ ꯃꯈꯣꯏꯅ ꯁꯦꯝꯖꯤꯟ ꯁꯥꯖꯤꯟꯈꯤꯕꯁꯤꯡ ꯑꯗꯨꯅ꯫ ꯂꯥꯏꯔꯤꯛꯇꯁꯨ ꯌꯥꯎꯗꯅ ꯃꯈꯣꯏꯅ ꯍꯥꯏꯔꯤꯕ꯫ ꯁꯤꯗꯤ ꯍꯦꯛꯇ ꯗꯥꯏꯔꯦꯛ ꯇꯥꯗ꯭ꯔꯣ ꯑꯩꯈꯣꯏ? ꯖꯟꯅꯠ ꯆꯠꯄꯁꯦ ꯑꯩꯈꯣꯏꯗ ꯆꯠꯀꯗꯕꯅꯦꯅ ꯍꯥꯏꯈꯤꯕꯗꯣ, ꯑꯗꯨꯒꯤ ꯃꯔꯝꯗꯒꯤꯅꯦꯕ ꯑꯩꯈꯣꯏ ꯇꯥꯗꯧꯔꯤꯁꯦ꯫ ꯃꯨꯐꯇꯤ, ꯃꯧꯂꯕꯤ, ꯄꯥꯗ꯭ꯔꯤ, ꯑꯆꯧ ꯑꯆꯧꯕ ꯄꯥꯗ꯭ꯔꯤ ꯄꯟꯗꯤꯠꯇ ꯇꯥꯗ꯭ꯔꯣ ꯗꯥꯏꯔꯦꯛ? ꯑꯩꯈꯣꯏ ꯑꯖꯥꯕ, ꯏꯁꯥꯏ ꯃꯈꯣꯏꯅ ꯍꯥꯏꯌꯦꯕ, ꯌꯍꯨꯗꯤ ꯃꯈꯣꯏꯁꯤ ꯀꯔꯤꯝꯇ ꯀꯥꯟꯅꯕ ꯅꯠꯇꯦꯅ, ꯌꯍꯨꯗꯤꯅꯁꯨ ꯏꯁꯥꯏ ꯃꯈꯣꯏꯁꯤ ꯀꯔꯤꯝ ꯀꯥꯟꯅꯕ ꯅꯠꯇꯦ, ꯑꯩꯈꯣꯏꯅꯤ ꯖꯟꯅꯠꯇ ꯂꯩꯗꯧꯔꯤꯁꯤ꯫ ꯑꯗꯨꯗꯩ ꯈꯔ ꯃꯈꯣꯏ ꯒ꯭ꯔꯨꯞ ꯑꯃꯅ ꯍꯥꯏ, ꯖꯟꯅꯠꯇ ꯃꯇꯝ ꯈꯔ ꯂꯩꯔꯒ, ꯅꯠꯇꯦ, ꯗꯨꯖꯛꯇ ꯃꯇꯝ ꯈꯔ ꯑꯩꯈꯣꯏ ꯁꯖꯥꯒꯤ ꯂꯩꯔꯨꯔꯁꯨ ꯑꯃꯨꯛꯇꯪꯗꯤ ꯊꯣꯛꯂꯛꯀꯗꯧꯔꯤꯃꯦꯅ ꯄꯥꯡꯒꯜ ꯃꯈꯣꯏꯁꯨ ꯍꯥꯏꯗ꯭ꯔꯣ? ꯃꯥ ꯆꯨꯒꯗꯧꯔꯤꯁꯤ, ꯑꯥꯗ ꯆꯠꯀꯗꯧꯔꯤꯁꯤ ꯍꯥꯏꯔꯤꯁꯤꯅꯤ꯫ ꯑꯇꯣꯞꯄ ꯑꯥꯌꯥꯠꯇꯁꯨ ꯌꯥꯎꯔꯛꯈꯤꯅꯤ, ꯍꯥꯏꯗꯤ ꯃꯈꯣꯏꯗ ꯑꯜꯂꯥꯍꯅ ꯑꯗꯨꯒꯤ ꯗꯂꯤꯜ ꯄꯤꯔꯛꯄ꯭ꯔꯥꯅ ꯃꯣꯏꯅ ꯍꯥꯏꯔꯤꯗꯨꯒꯤ꯫ ꯁꯤ ꯙꯔꯃꯗ ꯃꯈꯣꯏꯅ ꯁꯦꯝꯖꯤꯟ ꯁꯥꯖꯤꯟꯈꯤꯕꯁꯤꯡ ꯑꯗꯨꯅ, ꯃꯈꯣꯏꯅ ꯁꯨꯃꯥꯏꯅ ꯃꯌꯥꯝ ꯑꯃ ꯁꯦꯝꯖꯤꯟ ꯁꯥꯖꯤꯟꯗꯨꯅ ꯄꯨꯊꯣꯛꯄꯗꯣ, ꯑꯗꯨꯒꯤꯅꯦꯕ ꯃꯈꯣꯏ ꯑꯥꯗ ꯀꯥꯟꯅꯔꯣꯏꯗꯧꯔꯤꯁꯤ꯫ ꯂꯥꯏꯔꯤꯛꯇ ꯌꯥꯎꯗꯕ ꯄꯣꯠ꯫ ꯂꯥꯏꯔꯤꯛꯇ ꯌꯥꯎꯗꯕ ꯄꯣꯠꯇꯣ, ꯑꯜꯂꯥꯍꯅ ꯍꯥꯏꯔꯛꯇꯕ ꯄꯣꯠ꯫ ꯑꯗꯨꯅ ꯀꯝꯗꯧꯒꯗꯒꯦ ꯃꯈꯣꯏꯕꯨ, ꯑꯜꯂꯥꯍꯅ ꯃꯈꯣꯏꯕꯨ ꯄꯨꯜꯍꯟꯒꯗꯕ ꯅꯨꯃꯤꯠ ꯑꯗꯨꯗ ꯃꯗꯨꯒꯤ ꯃꯇꯥꯡꯗ ꯀꯔꯤꯁꯨ ꯆꯤꯡꯅꯅꯤꯡꯉꯥꯏ ꯂꯩꯇ꯭ꯔꯕ, ꯑꯗꯨꯒ ꯊꯋꯥꯏ ꯈꯨꯗꯤꯡꯃꯛꯇ ꯃꯄꯨꯡ ꯐꯥꯅ ꯄꯤꯕꯤꯒꯗꯕ, ꯃꯥꯅ ꯇꯥꯟꯁꯤꯟꯖꯈꯤꯕ ꯑꯗꯨꯒꯤ, ꯑꯃꯁꯨꯡ ꯃꯈꯣꯏꯗ ꯂꯥꯟꯅ ꯇꯧꯕꯤꯔꯣꯏꯗꯕ꯫ ꯑꯗꯨꯒꯤ ꯅꯨꯃꯤꯠꯇꯨꯗ ꯃꯈꯣꯏ ꯀꯝꯗꯧꯒꯗꯒꯦ? ꯃꯣꯏꯅ ꯑꯐꯕꯅꯦ ꯇꯧꯔꯤꯕꯁꯤ꯫ ꯀꯩꯝꯇ ꯍꯦꯟꯗꯣꯛ ꯍꯦꯟꯖꯤꯟ ꯂꯩꯇꯕ ꯕꯤꯆꯥꯔ ꯐꯖꯅ ꯇꯧꯗꯧꯔꯤꯕ ꯅꯨꯃꯤꯠ ꯑꯃ ꯂꯥꯛꯀꯗꯧꯔꯤꯗꯣ꯫ ꯃꯗꯨ ꯅꯨꯃꯤꯠꯇꯨ ꯂꯥꯛꯀꯅꯤ ꯍꯥꯏꯕꯁꯤ ꯀꯩꯁꯨ ꯆꯤꯡꯅꯗ꯭ꯔꯦ, ꯃꯈꯣꯏꯁꯨ ꯌꯥꯔꯤ, ꯑꯩꯈꯣꯏꯁꯨ ꯂꯣꯏꯅ ꯌꯥꯔꯤꯑꯕ꯫ ꯀꯌꯥꯃ ꯂꯥꯛꯀꯅꯤ ꯍꯥꯏꯁꯤ꯫ ꯑꯗꯨꯒꯤꯗꯨ ꯆꯤꯡꯅꯗꯕ ꯅꯨꯃꯤꯠ ꯑꯗꯨ ꯂꯥꯛꯀꯅꯤ ꯍꯥꯏꯕ ꯅꯨꯃꯤꯠꯇꯣ, ꯑꯗꯨ ꯅꯨꯃꯤꯠꯇꯨꯗ ꯃꯈꯣꯏ ꯀꯩꯐ ꯀꯝꯗꯧꯅꯤ? ꯅꯨꯃꯤꯠꯇꯨꯗ ꯀꯔꯤ ꯊꯣꯛꯑꯔꯅꯤ? ꯀꯔꯤꯅ ꯂꯥꯟꯅ ꯒ꯭ꯌꯥꯟ ꯂꯤꯡꯗꯅ ꯄꯤꯗꯕ꯫ ꯍꯥꯏꯌꯨ, ꯑꯣ ꯑꯜꯂꯥꯍ, ꯂꯩꯕꯥꯛꯀꯤ ꯃꯄꯨ, ꯅꯪꯅ ꯄꯤꯕꯤ ꯂꯩꯕꯥꯛ ꯁꯥꯁꯟ ꯅꯪꯅ ꯄꯤꯕꯤꯒꯦ ꯅꯤꯡꯕꯗ, ꯑꯗꯨꯒ ꯅꯪꯅ ꯂꯧꯊꯣꯛꯏ ꯂꯩꯕꯥꯛ ꯁꯥꯁꯟ ꯅꯪꯅ ꯂꯧꯊꯣꯛꯀꯦ ꯅꯤꯡꯕꯗꯒꯤ, ꯑꯃꯁꯨꯡ ꯅꯪꯅ ꯄꯤꯕꯤ ꯏꯖꯠ ꯅꯪꯅ ꯄꯤꯕꯤꯒꯦ ꯅꯤꯡꯕꯗ, ꯑꯗꯨꯒ ꯅꯪꯅ ꯆꯣꯞꯍꯜꯂꯤ ꯅꯪꯅ ꯆꯣꯞꯍꯟꯒꯦ ꯅꯤꯡꯕꯤꯕꯗꯨꯕꯨ꯫ ꯂꯩꯕꯅꯤ ꯅꯪꯒꯤ ꯅꯈꯨꯠꯇ ꯑꯐꯕ ꯄꯨꯝꯅꯃꯛ, ꯇꯁꯦꯡꯅꯃꯛ ꯅꯪꯗꯤ ꯄꯣꯠ ꯈꯨꯗꯤꯡꯃꯛꯀꯤ ꯃꯊꯛꯇ ꯉꯝꯕꯅꯤ ꯇꯧꯅꯤꯡꯕꯇ ꯇꯧꯕ꯫ ꯑꯗꯨꯃꯥꯏꯅ ꯍꯥꯏꯌꯣ꯫ ꯁꯨꯃꯥꯏꯅ ꯍꯥꯏꯌꯨ ꯍꯥꯏꯔꯤꯁꯤ, ꯁꯨꯃꯥꯏꯅ ꯏꯃꯥꯟ ꯄꯨꯔꯛꯎ ꯍꯥꯏꯔꯤꯕꯅꯤ꯫ ꯏꯖꯠꯁꯨ ꯃꯉꯣꯟꯗꯒꯤꯅꯦꯕ, ꯑꯗꯨꯗꯒꯤ ꯆꯣꯞꯀꯗꯕꯁꯨ, ꯑꯗꯨꯗꯒꯤ ꯃꯥꯏ ꯄꯥꯛꯀꯗꯕꯁꯨ, ꯑꯗꯩ ꯂꯩꯕꯥꯛꯀꯤ ꯃꯄꯨ ꯑꯣꯏꯍꯜꯂꯤꯕ, ꯅꯤꯡꯊꯧ ꯑꯣꯏꯍꯜꯂꯤꯕ, ꯃꯣꯗꯤ ꯈꯔ ꯐꯝꯍꯜꯂꯤꯁꯤꯁꯨ, ꯑꯥꯗ ꯕꯨꯁ ꯈꯔ ꯐꯝꯍꯜꯂꯤꯕ, ꯑꯩꯈꯣꯏꯒꯤ ꯀꯤꯡ ꯁꯜꯃꯥꯟ ꯈꯣꯏ ꯈꯔ ꯐꯝꯍꯜꯂꯤꯁꯦ, ꯃꯄꯨ ꯑꯣꯏꯍꯜꯂꯤꯁꯤ, ꯁꯤꯁꯨ ꯑꯜꯂꯥꯅꯅꯦꯕ꯫ ꯑꯩꯈꯣꯏꯒꯤ ꯑꯃꯥꯜꯗꯒꯤ ꯑꯣꯏꯔꯝꯕ ꯌꯥꯏ, ꯑꯣꯏꯔꯝꯗꯕ ꯌꯥꯏ, ꯑꯜꯂꯥꯍꯒꯤ ꯍꯨꯀꯨꯝꯗꯩ, ꯑꯜꯂꯥꯍꯅ ꯁꯤꯜꯂꯤꯅꯦ, ꯃꯥꯅ ꯐꯔꯦꯅ꯫ ꯑꯗꯨꯗꯨꯅ ꯁꯤꯗ ꯑꯩꯈꯣꯏꯅ ꯏꯖꯠꯀꯤꯗꯃꯛꯇ ꯃꯌꯥꯝ ꯑꯃ ꯀꯥꯇꯨ ꯀꯥꯔꯟ ꯁꯤꯖꯤꯟꯅꯕ ꯌꯥꯎꯕꯅꯤ꯫ ꯑꯦꯅꯤ ꯑꯆꯨꯝꯕ ꯍꯥꯏꯕ ꯀꯥꯟꯗ ꯏꯖꯠ ꯁꯣꯛꯄ, ꯑꯗꯨꯅ ꯍꯥꯏꯗꯕ, ꯑꯗꯨ ꯌꯥꯗꯦ꯫ ꯏꯖꯠ ꯁꯣꯛꯀꯗꯕ ꯑꯆꯨꯝꯕ ꯍꯥꯏꯕ ꯊꯤꯡꯅꯕꯅꯤ꯫ ꯅꯪꯅ ꯇꯤꯟꯁꯤꯜꯍꯜꯂꯤ, ꯁꯤꯁꯨ ꯏꯃꯥꯟ ꯄꯨꯔꯛꯀꯗꯕ, ꯍꯥꯏꯒꯗꯕ꯫ ꯅꯪꯅ ꯇꯤꯟꯁꯤꯜꯍꯜꯂꯤ ꯑꯍꯤꯡꯕꯨ ꯅꯨꯡꯊꯤꯜꯗ ꯑꯃꯁꯨꯡ ꯅꯪꯅ ꯇꯤꯟꯁꯤꯜꯍꯜꯂꯤ ꯅꯨꯡꯊꯤꯜꯕꯨ ꯑꯍꯤꯡꯗ, ꯑꯃꯁꯨꯡ ꯅꯪꯅ ꯄꯨꯊꯣꯛꯏ ꯑꯍꯤꯡꯕꯕꯨ ꯑꯁꯤꯕꯗꯒꯤ, ꯑꯃꯁꯨꯡ ꯅꯪꯅ ꯄꯨꯊꯣꯛꯏ ꯑꯁꯤꯕꯕꯨ ꯑꯍꯤꯡꯕꯗꯒꯤ, ꯑꯗꯨꯒ ꯅꯪꯅ ꯄꯤꯊꯣꯛꯏ ꯆꯤꯟꯖꯥꯛ ꯅꯪꯅ ꯄꯤꯒꯦ ꯅꯤꯡꯕꯗ ꯍꯤꯁꯥꯞ ꯇꯧꯗꯅ꯫ ꯆꯤꯟꯖꯥꯛ ꯑꯁꯦ ꯂꯣꯏ ꯁꯨꯞꯈ꯭ꯔꯦ꯫ ꯔꯤꯖꯛ ꯍꯥꯏꯔꯤꯁꯦ ꯃꯆꯥ ꯃꯁꯨ, ꯃꯥꯜ ꯁꯥꯟ, ꯏꯖꯠ ꯐꯥꯎ ꯌꯥꯎꯔꯦ, ꯏꯜꯃ ꯌꯥꯎꯔꯦ, ꯂꯣꯏ ꯁꯨꯞꯈ꯭ꯔꯦ꯫ ꯁꯤꯁꯤ ꯂꯣꯏꯅ ꯑꯜꯂꯥꯍꯅ ꯄꯤꯕꯅꯦ꯫ ꯍꯤꯁꯥꯞ ꯇꯧꯗꯅ ꯍꯥꯏꯕꯁꯤꯗ ꯑꯥꯔꯊ ꯑꯅꯤ ꯊꯣꯛꯅ ꯂꯧꯕ ꯌꯥꯏ꯫ ꯍꯤꯁꯥꯞ ꯑꯣꯗꯤꯠ ꯀꯔꯤꯝꯇ ꯍꯤꯁꯥꯞ ꯇꯧꯗꯕꯤꯗ ꯃꯄꯨꯡ ꯐꯥꯅ ꯍꯤꯁꯥꯞ ꯇꯧꯕ ꯉꯝꯕꯁꯤ ꯃꯥꯇꯅꯤ꯫ ꯑꯣꯗꯤꯠ ꯀꯔꯤꯝꯇ ꯆꯪꯗꯕꯤꯗ ꯂꯧꯔꯣ, ꯅꯪ ꯂꯧꯅꯤꯡꯕ ꯂꯧꯔꯣ, ꯆꯪꯍꯜ ꯄꯤꯔꯤꯁꯦ ꯁꯤꯁꯤ ꯃꯥꯅꯅꯦ꯫ ꯑꯗꯩ ꯑꯃꯅ ꯀꯔꯤ? ꯃꯤꯑꯣꯏꯕꯅ ꯈꯜꯂꯨꯗꯕ, ꯍꯤꯁꯥꯞ ꯍꯥꯏꯗꯤ ꯄꯥꯔꯨꯗꯕ, ꯈꯜꯂꯨꯗꯕ ꯍꯥꯏꯕꯅꯦꯕ꯫ ꯃꯤꯑꯣꯏꯕꯅ ꯈꯜꯂꯨꯗꯕ ꯃꯥꯏꯀꯩ ꯑꯇꯣꯞꯄ ꯑꯥꯌꯠꯇꯁꯨ ꯌꯥꯎꯕꯅꯤ꯫ ꯃꯁꯤ ꯃꯐꯝꯗꯒꯤ ꯂꯥꯛꯄ ꯌꯥꯏ ꯍꯥꯏꯁꯤ ꯃꯁꯥꯅꯁꯨ ꯈꯜꯂꯨꯗꯕ꯫ ꯑꯗꯨ ꯃꯐꯝꯗꯒꯤ ꯃꯈꯣꯏꯕꯨ ꯑꯜꯂꯥꯍꯅ ꯔꯤꯖꯛ ꯄꯤꯒꯅꯤ꯫ ꯈꯟꯗꯕ꯫ ꯃꯥꯅ ꯅꯤꯡꯉꯨꯗꯕ, ꯃꯥꯅ ꯍꯣꯠꯅꯔꯨꯗꯕ ꯃꯐꯝ, ꯅꯤꯡꯉꯨꯗꯕ ꯃꯐꯝ꯫ ꯑꯗꯨ ꯑꯜꯂꯥꯍꯒꯤ ꯄꯥꯋꯔ ꯃꯅꯨꯡꯗꯅꯦ꯫ ꯊꯥꯖꯕꯁꯤꯡꯅ ꯃꯤꯆꯪꯁꯤꯡ ꯑꯣꯏꯅ ꯂꯧꯔꯣꯏꯗꯕꯅꯤ꯫ ꯏꯃꯥꯟꯋꯥꯂꯥꯁꯤꯡꯅꯅꯦ ꯃꯤꯆꯪ ꯑꯣꯏꯅ ꯂꯧꯔꯣꯏꯗꯕꯅꯤ꯫ ꯊꯥꯖꯗꯕꯁꯤꯡꯕꯨ ꯊꯥꯖꯕꯁꯤꯡꯕꯨ ꯊꯝꯂꯒ꯫ ꯀꯨꯔꯥꯟꯁꯤꯗ ꯑꯜꯂꯥꯍꯒꯤ ꯑꯥꯌꯥꯠꯁꯤꯗ ꯆꯠꯂꯤꯕ, ꯑꯃꯜ ꯇꯧꯔꯤꯕ, ꯊꯥꯖꯔꯤꯕꯗꯨ, ꯃꯨꯁꯜꯃꯥꯟꯗꯨ, ꯑꯗꯨ ꯊꯝꯃꯒ ꯁꯤꯗ ꯊꯥꯖꯗꯕꯁꯤꯕꯨ ꯂꯩꯊꯣꯛꯏꯕ ꯃꯤꯗꯣ, ꯑꯗꯨ ꯃꯊꯛꯇ ꯍꯥꯏꯈ꯭ꯔꯦꯗꯅ ꯊꯥꯖꯗꯕꯒꯤ ꯄ꯭ꯔꯃꯥꯟꯁꯨ ꯃꯌꯥꯝ꯫ ꯑꯗꯨꯒ ꯃꯔꯨꯞ ꯍꯛꯇꯤꯟꯅꯅ ꯃꯔꯨꯞ ꯁꯥꯔꯣꯏꯗꯕ꯫ ꯀꯅꯥꯒꯨꯝꯕꯅ ꯃꯗꯨ ꯇꯧꯔꯕꯗꯤ ꯃꯥ ꯑꯜꯂꯥꯍꯒ ꯀꯔꯤꯒꯨꯝꯕ ꯄꯣꯠ ꯑꯃꯠꯇꯗ ꯃꯔꯤ ꯂꯩꯅꯗ꯭ꯔꯕꯅꯤ꯫ ꯅꯈꯣꯏꯅ ꯃꯈꯣꯏꯅ ꯁꯥꯔꯧ ꯇꯧꯔꯛꯀꯅꯤ ꯀꯤꯕꯗꯒꯤ ꯑꯗꯨꯝꯅ ꯇꯧꯕ ꯅꯠꯇꯅ꯫ ꯍꯥꯏꯗꯤ ꯇꯧꯁꯤꯟꯅꯔꯨꯕꯗꯨ꯫ ꯃꯄꯥꯟꯊꯣꯡꯗ ꯇꯧꯁꯤꯟꯅꯕꯗꯨ꯫ ꯃꯥꯒꯤ ꯀꯔꯤꯗꯒꯤ ꯍꯤꯡꯅꯕ, ꯃꯥꯒꯤ ꯅꯨꯡꯁꯥꯟ, ꯃꯥꯅ ꯑꯩꯉꯣꯟꯗ ꯑꯀꯥꯏꯕ ꯊꯃꯣꯏ ꯁꯦꯡꯅ ꯇꯧꯕ꯫ ꯑꯗꯨ ꯍꯤꯡꯅꯕꯒꯤꯗꯃꯛꯇ ꯃꯉꯣꯟꯗ ꯃꯔꯨꯞ ꯃꯄꯥꯟ ꯊꯣꯡꯗ ꯁꯥꯟꯅꯔꯨꯕꯗꯣ, ꯑꯗꯨꯗꯤ ꯀꯥꯏꯔꯦ꯫ ꯆꯤꯟ ꯊꯤꯔꯨꯕꯗꯨ ꯅꯠꯇꯦ, ꯁꯤꯗ ꯂꯣꯟꯅ ꯃꯄꯥꯟ ꯊꯣꯡꯗ ꯇꯧꯔꯨꯕ ꯍꯥꯏꯗꯤ ꯗꯨꯅꯤꯌꯥꯒꯤ ꯆꯠꯅꯕꯤ ꯂꯩꯗꯅ, ꯏꯟꯁꯥꯅꯤꯌꯠꯀꯤ ꯑꯣꯏꯕ, ꯑꯗꯨ ꯇꯧꯅꯔꯨꯕꯗꯨ ꯌꯥꯏꯑꯕ꯫ ꯑꯇꯣꯞꯄ ꯑꯥꯌꯥꯠꯇꯁꯨ ꯊꯦꯡꯅꯔꯛꯈꯤꯅꯤ꯫ ꯍꯥꯏꯗꯤ ꯑꯦꯅꯤ ꯌꯍꯨꯗꯤ ꯑꯣꯏꯁꯅꯨ, ꯏꯁꯥꯏ ꯑꯣꯏꯁꯅꯨ, ꯍꯤꯟꯗꯨ ꯑꯣꯏꯁꯅꯨ, ꯑꯦꯅꯤ ꯃꯖꯍꯕꯀꯤ ꯃꯤ ꯑꯣꯏꯁꯅꯨ, ꯊꯪꯅꯅ ꯀꯩꯔꯣꯏ ꯂꯩꯀꯥꯏ ꯀꯥꯟꯅꯗꯦ, ꯂꯨꯅ ꯇꯤꯟꯅꯔꯨꯕꯗꯤ ꯌꯥꯔꯣꯏ꯫ ꯄꯨꯛꯅꯤꯡ ꯃꯥꯒꯤ ꯆꯪꯅ꯫ ꯆꯠꯅꯕꯤ ꯏꯟꯁꯥꯅꯤꯌꯠꯀꯤꯗꯨꯗꯤ ꯂꯣꯏ ꯄꯥꯡꯊꯣꯛꯅꯕ ꯇꯥꯏꯗꯅ꯫ ꯑꯗꯨ ꯇꯧꯅꯔꯨꯕꯗꯤ ꯀꯥꯏꯗꯦꯕ꯫ ꯑꯗꯨ ꯅꯠꯇꯕꯤꯗ ꯍꯦꯛꯇ ꯑꯩꯈꯣꯏꯒꯤ ꯑꯔꯣꯟꯕ ꯋꯥ ꯄꯨꯟꯅ ꯍꯥꯏ, ꯑꯗꯨ ꯁꯟꯗꯣꯛꯅ ꯀꯨꯔꯥꯟꯒꯤ ꯃꯅꯨꯡꯗ ꯑꯇꯣꯞꯄ ꯑꯥꯌꯥꯠꯇ ꯌꯥꯎꯔꯛꯈꯤ꯫ ꯑꯜꯂꯥꯍꯅ ꯆꯦꯛꯁꯤꯜꯍꯟꯕꯅꯤ ꯅꯈꯣꯏꯕꯨ ꯃꯥ ꯃꯁꯥꯃꯛꯀꯤ ꯃꯇꯥꯡꯗ, ꯑꯜꯂꯥꯍꯒꯤ ꯃꯇꯥꯡꯗ꯫ ꯑꯜꯂꯥꯍꯗꯅꯤ ꯑꯔꯣꯏꯕꯗ ꯅꯈꯣꯏꯒꯤ ꯄꯟꯊꯨꯡꯐꯝ꯫ ꯁꯤ ꯍꯥꯏꯔꯤꯕ ꯄꯨꯝꯅꯃꯛꯁꯦ ꯅꯈꯣꯏꯗꯅꯦ, ꯑꯜꯂꯥꯍꯅ ꯅꯈꯣꯏꯕꯨ, ꯑꯜꯂꯥꯍ ꯃꯁꯥꯗꯒꯤ ꯀꯤꯍꯜꯂꯤꯕꯅꯦꯕ꯫ ꯅꯈꯣꯏ ꯆꯦꯛꯁꯤꯟꯅꯕ ꯑꯩꯅ ꯍꯥꯏꯔꯤꯕ ꯋꯥꯁꯦ ꯅꯈꯣꯏ ꯐꯖꯅ ꯆꯤꯟꯐꯥ ꯄꯨꯔꯣ, ꯑꯗꯨ ꯐꯖꯅ ꯑꯩꯅ ꯍꯥꯏꯔꯤꯕ ꯋꯥꯁꯦ ꯃꯇꯨꯡ ꯏꯟꯅ ꯇꯧ ꯍꯥꯏꯅ ꯑꯜꯂꯥꯍꯅ ꯃꯁꯥꯗꯒꯤ ꯀꯤꯍꯜꯂꯤ꯫ ꯍꯥꯏꯌꯨ, ꯅꯈꯣꯏꯅ ꯂꯣꯠꯁꯤꯜꯂꯤꯕꯁꯨ ꯅꯈꯣꯏꯒꯤ ꯊꯕꯥꯛꯁꯤꯡꯗ ꯂꯩꯕꯗꯨ ꯅꯠꯇ꯭ꯔꯒ ꯃꯗꯨꯕꯨ ꯐꯣꯡꯗꯣꯛꯂꯕꯁꯨ ꯃꯗꯨꯕꯨ ꯈꯪꯉꯤ ꯑꯜꯂꯥꯍꯅ꯫ ꯀꯔꯤꯅꯣ, ꯀꯥꯂꯝ ꯃꯥꯜꯂꯤꯅꯦ꯫ ꯀꯥꯟꯗꯦ꯫ ꯍꯥꯏꯌꯨ, ꯅꯈꯣꯏꯅ ꯂꯣꯠꯁꯤꯜꯂꯕꯁꯨ ꯅꯈꯣꯏꯒꯤ ꯊꯕꯥꯛꯁꯤꯡꯗ ꯂꯩꯕꯗꯨ ꯅꯠꯇ꯭ꯔꯒ ꯃꯗꯨꯕꯨ ꯐꯣꯡꯗꯣꯛꯂꯕꯁꯨ꯫ ꯀꯌꯥꯁꯨꯕꯒꯤꯅꯣ? 29꯫ 29꯫ ꯍꯥ? 29꯫ قل إن تخفوا. 29꯫ ꯑꯣ, ꯆꯨꯝꯃꯦ, ꯆꯨꯝꯃꯦ꯫ ꯍꯥꯏꯌꯨ, ꯅꯈꯣꯏꯅ ꯂꯣꯠꯁꯤꯜꯂꯕꯁꯨ ꯅꯈꯣꯏꯒꯤ ꯊꯕꯥꯛꯁꯤꯡꯗ ꯂꯩꯕꯗꯨ ꯅꯠꯇ꯭ꯔꯒ ꯃꯗꯨꯕꯨ ꯐꯣꯡꯗꯣꯛꯂꯕꯁꯨ ꯃꯗꯨꯕꯨ ꯈꯪꯉꯤ ꯑꯜꯂꯥꯍꯅ꯫ ꯑꯜꯂꯥꯍꯗꯤ ꯈꯪꯕꯅꯤ ꯑꯁꯃꯥꯟꯁꯤꯡꯗ ꯂꯩꯕ ꯈꯨꯗꯤꯡꯃꯛ ꯑꯃꯁꯨꯡ ꯄ꯭ꯔꯤꯊꯤꯕꯤꯗ ꯂꯩꯕ ꯈꯨꯗꯤꯡꯃꯛ꯫ ꯑꯜꯂꯥꯍꯗꯤ ꯉꯝꯕꯅꯤ ꯄꯣꯠ ꯈꯨꯗꯤꯡꯃꯛꯀꯤ ꯃꯊꯛꯇ ꯇꯧꯅꯤꯡꯕꯇ ꯇꯧꯕ꯫ ꯅꯨꯃꯤꯠ ꯑꯗꯨꯗ ꯊꯋꯥꯏ ꯈꯨꯗꯤꯡꯅ ꯃꯥꯅ ꯇꯧꯈꯤꯕ ꯑꯐꯕꯗꯨ ꯂꯩꯔꯝꯕ ꯊꯦꯡꯅꯒꯗꯕ ꯑꯃꯁꯨꯡ ꯃꯥꯅ ꯇꯧꯈꯤꯕ ꯐꯠꯇꯕꯗꯨꯁꯨ ꯃꯥꯅ ꯅꯤꯡꯖꯔꯛꯀꯅꯤ, ꯃꯗꯨꯒ ꯃꯥꯒꯤ ꯐꯠꯇꯕꯗꯨꯒ ꯃꯥꯒ ꯌꯥꯝꯅ ꯂꯥꯞꯅꯔꯝꯃꯕꯗꯤꯀꯣ ꯍꯥꯏꯅ꯫ وما عمل من سوء، ꯃꯥꯅ ꯐꯠꯇꯕ ꯇꯧꯕꯗꯨꯁꯨ ꯐꯪꯒꯅꯤ ꯍꯥꯏꯕꯅꯤ꯫ ꯁꯤ ꯐꯪꯒꯅꯤ ꯍꯥꯏꯕꯗꯤ ꯑꯟꯗꯔꯁꯇꯨꯗꯅꯤ꯫ ꯊꯦꯡꯅꯅꯤ꯫ ꯃꯃꯥꯡꯗ ꯍꯥꯏꯔꯤꯁꯤ ꯑꯗꯨꯝ ꯊꯦꯡꯅꯅꯤ ꯍꯥꯏꯔꯤꯁꯦ ꯑꯐꯕꯇ ꯅꯠꯇꯦꯕ꯫ ꯐꯠꯇꯕ ꯇꯧꯈꯤꯕꯗꯨꯁꯨ ꯍꯥꯏꯅ ꯍꯥꯏꯔꯒ ꯊꯦꯡꯅꯅꯤ ꯑꯗꯨ ꯌꯥꯎꯗ꯭ꯔꯦꯗꯅ꯫ ꯃꯊꯛꯇ ꯍꯥꯏꯈꯤꯕꯗꯨꯅꯦꯕ꯫ ꯀꯣꯃꯥ ꯌꯥꯎꯔꯤꯁꯤꯗ꯫ ꯐꯠꯇꯕ ꯇꯧꯔꯁꯨ ꯐꯪꯒꯅꯤ, ꯑꯐꯕ ꯇꯧꯔꯁꯨ ꯐꯪꯒꯅꯤ꯫ ꯃꯥꯒ ꯌꯥꯝꯅ ꯂꯥꯞꯅꯔꯝꯂꯕꯗꯤꯀꯣ ꯍꯥꯏꯅ ꯃꯥꯅ ꯍꯥꯏꯒꯅꯦꯕ꯫ ꯑꯜꯂꯥꯍꯅ ꯆꯦꯛꯁꯤꯜꯍꯟꯕꯅꯤ ꯅꯈꯣꯏꯕꯨ ꯃꯥ ꯃꯁꯥꯃꯛꯀꯤ ꯃꯇꯥꯡꯗ ꯒꯨꯅꯥꯗꯨ, ꯐꯠꯇꯕꯗꯨ, ꯐꯠꯇꯕꯗꯨ꯫ ꯐꯠꯇꯕꯒꯤ ꯐꯣꯟꯗꯨ ꯎꯔꯗꯤ ꯗꯣꯖꯛꯇ ꯇꯥꯕꯒꯤ ꯍꯨꯀꯨꯝ ꯖꯥꯔꯤ ꯑꯣꯏꯗꯣꯔꯤꯕ ꯅꯠꯇ꯭ꯔꯣ? ꯑꯁ, ꯃꯁꯤ ꯑꯣꯏꯔꯝꯗ꯭ꯔꯗꯤ ꯐꯅꯤꯗ, ꯃꯁꯤ ꯁꯨꯛꯈꯪ ꯈꯪꯗꯅ ꯂꯥꯞꯅ ꯂꯩꯔꯝꯃꯕ ꯈꯜꯂꯛꯀꯅꯤ꯫ ꯃꯁꯤ ꯑꯃꯥꯜ ꯅꯥꯃꯥꯗꯨ ꯐꯠꯇꯕ ꯐꯪ ꯀꯥꯟꯗ ꯃꯁꯤ ꯑꯩꯉꯣꯟꯗ ꯈꯨꯠꯇ ꯄꯤꯔꯝꯗ꯭ꯔꯗꯤ ꯐꯅꯤꯗ ꯍꯥꯏꯗꯣ꯫ ꯑꯗꯨꯝꯕꯅꯤ꯫ ꯑꯜꯂꯥꯍꯅ ꯆꯦꯛꯁꯤꯜꯍꯟꯕꯅꯤ ꯅꯈꯣꯏꯕꯨ ꯃꯥ ꯃꯁꯥꯃꯛꯀꯤ ꯃꯇꯥꯡꯗ꯫ ꯑꯜꯂꯥꯍꯗꯤ ꯅꯨꯡꯁꯤ ꯍꯩꯕꯅꯤ ꯃꯥꯒꯤ ꯃꯅꯥꯏꯁꯤꯡꯗ꯫ ꯑꯗꯨ ꯀꯔꯤꯒꯤꯅꯣ ꯃꯌꯥꯝ ꯃꯃꯥꯡꯗ ꯆꯣꯞꯄ ꯑꯃꯁꯨ ꯂꯩꯗꯧꯔꯤꯕꯅꯤꯗꯅ꯫ ꯑꯗꯨꯅ ꯃꯁꯤꯁꯤ ꯂꯥꯞꯅꯔꯝꯃꯗꯤ ꯐꯅꯤꯗ ꯃꯥꯒꯤ ꯊꯕꯛꯁꯤꯒ꯫ ꯆꯦꯛꯁꯤꯜꯍꯟꯕꯅ ꯑꯌꯥꯠꯁꯤꯗ ꯑꯅꯤꯔꯛ ꯄꯜꯂꯤꯁꯤ ꯌꯥꯝ ꯃꯔꯨ ꯑꯣꯏ꯫ ꯁꯤꯁꯤ ꯀꯨꯔꯥꯟꯁꯤꯗꯅꯤ ꯍꯥꯏꯔꯤꯁꯤ꯫ ꯆꯦꯛꯁꯤꯜꯍꯜꯂꯤꯁꯤ꯫ ꯀꯤꯅꯕ ꯍꯥꯏꯔꯤꯅꯦꯕ꯫ ꯑꯩꯈꯣꯏꯗ ꯈꯪꯍꯜꯂꯛꯏꯁꯤ ꯑꯌꯥꯠꯁꯤ꯫ ꯁꯤ ꯊꯪꯅꯅ ꯑꯅꯤꯔꯛ ꯍꯥꯏꯔꯛꯏꯁꯤ ꯑꯌꯥꯠꯁꯤꯗ꯫ ꯆꯦꯛꯁꯤꯜꯍꯜꯂꯦꯗꯤ ꯑꯜꯂꯥꯍꯅ ꯍꯥꯏꯗꯣꯛꯑꯝ ꯅꯠꯇ꯭ꯔꯣ ꯁꯤ? ꯍꯥꯏꯗꯣꯛꯑꯝꯅꯦꯕ꯫ ꯑꯗꯨꯒꯤꯅꯦꯕ ꯆꯦꯛꯁꯤꯜꯍꯟꯕ ꯍꯥꯏꯔꯤꯁꯤ꯫ ꯃꯥꯗꯤ ꯅꯨꯡꯁꯤ ꯍꯩꯕꯅꯦꯕ ꯃꯥꯒꯤ ꯃꯅꯥꯏꯁꯤꯡꯗ, ꯑꯗꯨꯒꯤꯅꯦꯕ ꯅꯈꯣꯏꯗ ꯍꯥꯏꯗꯣꯛꯏꯁꯤ ꯑꯌꯥꯠꯁꯤ ꯐꯣꯡꯅ ꯐꯣꯡꯅ꯫ ꯁꯤꯅꯤ ꯆꯦꯛꯁꯤꯟꯕ ꯍꯥꯏꯔꯤꯁꯤ꯫ ꯍꯥꯏꯌꯨ, ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯅꯈꯣꯏꯅ ꯑꯜꯂꯥꯍꯕꯨ ꯅꯨꯡꯁꯤꯔꯕꯗꯤ ꯑꯩꯒꯤ ꯇꯨꯡ ꯏꯜꯂꯨ꯫ ꯑꯗꯨ ꯑꯣꯏꯔꯕꯗꯤ ꯅꯨꯡꯁꯤꯕꯤꯒꯅꯤ ꯅꯈꯣꯏꯕꯨ ꯑꯜꯂꯥꯍꯅ ꯑꯃꯁꯨꯡ ꯀꯣꯛꯄꯤꯒꯅꯤ ꯅꯈꯣꯏꯗ ꯅꯈꯣꯏꯒꯤ ꯅꯔꯥꯜꯁꯤꯡ꯫ ꯑꯜꯂꯥꯍꯗꯤ ꯀꯣꯛꯄꯤ ꯍꯩꯕꯅꯤ, ꯀꯟꯕꯤ ꯍꯩꯕꯅꯤ꯫ ꯑꯜꯂꯥꯍ ꯅꯨꯡꯁꯤꯔꯗꯤ ꯔꯁꯨꯜꯒꯤ ꯇꯨꯡ ꯏꯟ ꯇꯥꯔꯦ꯫ ꯔꯁꯨꯜꯅ ꯆꯠꯂꯝꯃꯤꯁꯤ ꯀꯨꯔꯥꯟꯅꯤ꯫ ꯔꯁꯨꯜꯅ ꯑꯩꯈꯣꯏꯗ ꯁꯤꯟꯅꯔꯝꯃꯦ꯫ ꯑꯩꯈꯣꯏ ꯀꯨꯔꯥꯟꯁꯤ ꯄꯥꯏꯔ ꯆꯠꯂꯗꯤ ꯔꯁꯨꯜꯒꯤ ꯇꯨꯡ ꯏꯜꯂ ꯆꯠꯂꯅꯤ꯫ ꯀꯨꯔꯥꯟꯁꯤ ꯄꯥꯏꯗ꯭ꯔꯗꯤ ꯁꯍꯥꯕꯒꯤ ꯇꯨꯡꯁꯨ ꯏꯟꯗꯦ, ꯔꯁꯨꯜꯒꯤ ꯇꯨꯡꯁꯨ ꯏꯟꯗꯦ꯫ ꯅꯈꯣꯏꯅ ꯑꯜꯂꯥꯍꯕꯨ ꯅꯨꯡꯁꯤꯕ ꯇꯥꯔꯗꯤ ꯑꯩꯒꯤ ꯇꯨꯡ ꯏꯟꯅ ꯆꯠꯂꯣ ꯍꯥꯏꯕꯅꯦꯕ꯫ ꯑꯗꯨ ꯑꯣꯏꯔꯗꯤ ꯑꯜꯂꯥꯍꯅꯁꯨ ꯅꯈꯣꯏ ꯅꯨꯡꯁꯤꯅꯦꯕ꯫ ꯑꯜꯂꯥꯍꯗꯤ ꯎꯕ ꯅꯠꯇꯕꯅꯤꯅ ꯑꯩꯕꯨ ꯅꯨꯡꯁꯤꯔꯒ ꯑꯜꯂꯥꯍ ꯅꯨꯡꯁꯤꯕ ꯑꯣꯏꯗꯣꯔꯤꯅꯦꯕ꯫ ꯔꯁꯨꯜꯅ ꯍꯥꯏꯔꯤꯅꯦꯕ, "ꯐꯠꯇꯕꯤꯎꯅꯤ", ꯑꯩꯒꯤ ꯇꯨꯡ ꯏꯜꯂꯨ꯫ ꯑꯗꯨ ꯑꯣꯏꯔꯗꯤ "ꯌꯨꯍꯕꯤꯕꯀꯨꯃꯨꯜꯂꯥꯍ", ꯑꯜꯂꯥꯍꯅꯁꯨ ꯅꯈꯣꯏꯕꯨ ꯅꯨꯡꯁꯤꯒꯅꯤ꯫ ꯅꯨꯡꯁꯤꯕꯒꯤ ꯃꯊꯛꯇ ꯅꯨꯡꯁꯤꯕꯇ ꯅꯠꯇꯅ, "ꯋꯌꯒꯐꯤꯔ ꯂꯀꯨꯝ ꯖꯨꯅꯨꯕꯀꯨꯝ", ꯅꯈꯣꯏꯒꯤ ꯒꯨꯅꯥꯁꯨ ꯀꯣꯛꯄꯤꯒꯅꯤ꯫ ꯄꯥꯞꯁꯤꯡꯁꯨ ꯀꯣꯛꯄꯤꯒꯅꯤ꯫ ꯑꯜꯂꯥꯍꯗꯤ ꯒꯐꯨꯔ ꯁꯤꯒꯤ ꯑꯥꯔꯊ ꯑꯌꯥꯠꯁꯤ ꯁꯤꯖꯤꯟꯅꯔꯒ ꯌꯥꯝ ꯇꯣꯏꯅ ꯃꯖꯍꯕꯁꯤꯡꯅ ꯄꯜꯂꯦꯕ꯫ ꯌꯦꯡꯉꯨ, ꯔꯁꯨꯜꯒꯤ ꯇꯨꯡ ꯏꯟꯗ꯭ꯔꯗꯤ ꯑꯩꯈꯣꯏ ꯄꯨꯔꯥ ꯁꯣꯏꯔꯣꯏꯗ꯭ꯔꯥ ꯍꯥꯏꯅ꯫ ꯑꯗꯨꯒ ꯍꯤꯁꯇ꯭ꯔꯤꯒꯤ ꯖꯩꯐ ꯑꯣꯏꯕ ꯋꯥꯔꯤꯁꯨ ꯋꯥꯇꯥꯏꯁꯨ ꯃꯌꯥꯝ ꯑꯃ ꯄꯨꯁꯤꯜꯂꯛꯑꯒ ꯏꯟꯗꯕ ꯌꯥꯗꯦ, ꯆꯠꯇꯕ ꯌꯥꯗꯦꯅ ꯍꯧꯖꯤꯛꯀꯤ ꯂꯥꯏꯔꯤꯛꯁꯤꯡꯗꯨ ꯀꯝꯄꯜꯁꯔꯤ ꯇꯥꯍꯟꯕꯅ꯫ ꯁꯤꯗ ꯍꯥꯏꯔꯤꯁꯤꯗꯤ ꯑꯗꯨ ꯅꯠꯇꯦꯕ꯫ ꯔꯁꯨꯜꯒꯤ ꯇꯨꯡ ꯏꯟꯗꯧꯁꯤ ꯔꯁꯨꯜꯅ ꯄꯤꯔꯝꯃꯤꯁꯤ ꯁꯤꯒꯤꯁꯤ꯫ ꯑꯜꯂꯥꯍꯅ ꯍꯥꯏꯔꯛꯄꯗꯨꯇꯅꯤ ꯔꯁꯨꯜꯅ ꯇꯧꯔ ꯆꯠꯂꯤꯁꯦ꯫ ꯀꯨꯔꯥꯟꯁꯤꯅꯦꯕ ꯔꯁꯨꯜꯅ ꯇꯧꯔ ꯄꯥꯏꯔꯝꯃꯤꯁꯦ꯫ ꯁꯍꯥꯕꯥ ꯀꯤꯔꯥꯝꯁꯨ ꯑꯗꯨꯏ꯫ ꯃꯇꯝꯗꯨꯗ ꯁꯍꯥꯕꯥ ꯀꯤꯔꯥꯝ ꯔꯁꯨꯜꯒꯤ ꯇꯨꯡ ꯏꯟꯈ꯭ꯔꯤꯃꯤ, ꯃꯈꯣꯏꯗ ꯂꯩꯔꯕꯣ ꯂꯥꯏꯔꯤꯛ ꯀꯔꯤ ꯀꯔꯤ ꯑꯇꯣꯞꯄ? ꯀꯨꯔꯥꯟꯁꯤ ꯈꯛꯇꯅꯤ ꯄꯥꯏꯈ꯭ꯔꯤ꯫ ꯌꯥꯝꯅ ꯃꯔꯨ ꯑꯣꯏꯅ ꯃꯈꯣꯏꯅ ꯑꯗꯣꯝꯗ ꯄꯨꯊꯣꯛꯑꯦꯕ ꯑꯥꯌꯥꯠꯁꯤ꯫ ꯑꯗꯨ ꯈꯛꯇ ꯅꯠꯇꯦꯕ ꯑꯩꯅ ꯍꯥꯏꯁꯦ꯫ ꯃꯦꯟ ꯃꯔꯨ ꯑꯣꯏꯔꯤꯁꯤꯗꯤ ꯀꯨꯔꯥꯟꯁꯤ꯫ ꯍꯥꯏꯌꯨ, ꯑꯜꯂꯥꯍꯅ ꯍꯥꯏꯕ ꯏꯜꯂꯨ ꯑꯃꯁꯨꯡ ꯔꯁꯨꯜꯅ꯫ ꯑꯗꯨꯕꯨ ꯃꯈꯣꯏꯅ ꯂꯩꯊꯣꯛꯈ꯭ꯔꯕ ꯑꯗꯨ ꯑꯣꯏꯔꯕꯗꯤ, ꯇꯁꯦꯡꯅꯃꯛ ꯑꯜꯂꯥꯍꯗꯤ ꯊꯥꯖꯗꯕꯁꯤꯡꯕꯨ ꯅꯨꯡꯁꯤꯗꯦ꯫ ꯑꯜꯂꯥꯍꯅ ꯍꯥꯏꯕ, ꯔꯁꯨꯜꯅ ꯍꯥꯏꯕꯁꯤꯗꯒꯤ ꯍꯦꯛ ꯂꯩꯊꯣꯛꯈ꯭ꯔꯕ, ꯑꯗꯨꯏꯗꯤ ꯊꯥꯖꯗꯕ ꯍꯥꯏꯕꯗꯨ, ꯀꯥꯐꯤꯔ ꯍꯥꯏꯕꯗꯨ ꯁꯤꯁꯤꯅꯦ꯫ ꯔꯁꯨꯜꯅ ꯍꯥꯏꯕ ꯏꯟꯗ꯭ꯔꯗꯤ ꯑꯜꯂꯥꯍꯁꯨ ꯅꯨꯡꯁꯤꯗꯦꯕ꯫ ꯑꯜꯂꯥꯍꯅꯁꯨ ꯅꯨꯡꯁꯤꯔꯣꯏ꯫ ꯔꯁꯨꯜꯅ ꯍꯥꯏꯕ ꯑꯁꯤ ꯁꯤꯅꯤ꯫ ꯇꯁꯦꯡꯅꯃꯛ ꯑꯜꯂꯥꯍꯅ ꯈꯟꯒꯠꯄꯤꯈꯤ ꯑꯥꯗꯝ, ꯅꯨꯍ, ꯏꯕ꯭ꯔꯥꯍꯤꯝꯒꯤ ꯃꯆꯥ ꯃꯁꯨꯁꯤꯡ ꯑꯃꯁꯨꯡ ꯏꯝꯔꯥꯟꯒꯤ ꯃꯆꯥ ꯃꯁꯨꯁꯤꯡꯕꯨ ꯇꯥꯏꯕꯪ ꯄꯨꯝꯅꯃꯛꯀꯤ ꯃꯊꯛꯇ꯫ ꯃꯈꯣꯏꯁꯤ ꯙꯥꯔꯥ ꯂꯥꯅꯥꯅꯤ, ꯃꯈꯣꯏ ꯑꯃꯅ ꯑꯃꯗꯒꯤ ꯀꯨꯝꯊꯔꯛꯄ꯫ ꯑꯜꯂꯥꯍꯗꯤ ꯇꯥꯕꯅꯤ, ꯈꯪꯕꯅꯤ꯫ ꯁꯨꯝ ꯃꯈꯣꯏꯗꯤ ꯑꯐꯕ ꯇꯧꯈꯤꯕꯅꯤꯅ ꯑꯐꯕ ꯄꯣꯠꯇꯨ ꯐꯪꯈꯤꯑꯕ꯫ ꯑꯗꯨꯃꯥꯏꯅ ꯅꯕꯤ ꯀꯔꯣ ꯑꯣꯏꯍꯟꯗꯅ, ꯑꯃ ꯇꯧꯗꯅ ꯃꯌꯥꯝ ꯑꯃ ꯈꯥꯟꯗꯥꯟ ꯅꯕꯤ ꯑꯣꯏꯍꯜꯂꯤꯗꯅ꯫ ꯑꯗꯨꯃꯥꯏꯅ ꯃꯈꯣꯏꯁꯨ ꯑꯐꯕ ꯇꯧ꯫ ꯑꯩꯈꯣꯏꯁꯨ ꯔꯁꯨꯜꯗꯨꯒꯤ ꯃꯇꯨꯡ ꯏꯟꯅ ꯆꯠꯂꯗꯤ, ꯍꯧꯖꯤꯛꯀꯤ ꯙꯥꯔꯥ ꯂꯥꯅꯥꯗꯨꯒꯤ ꯃꯅꯨꯡꯗ ꯈꯟꯒꯠꯀꯗꯧꯔꯤ꯫ ꯃꯈꯥꯗ ꯑꯩꯈꯣꯏꯁꯨ ꯈꯟꯒꯠꯈꯤꯗꯧꯔꯤꯅꯤ꯫ ꯂꯤꯌꯨ, ꯏꯝꯔꯥꯟꯒꯤ ꯅꯨꯄꯤꯅ ꯍꯥꯏꯈꯤꯕꯗꯨ, "ꯑꯩꯒꯤ ꯔꯕ, ꯇꯁꯦꯡꯅꯃꯛ ꯑꯩꯅ ꯋꯥꯁꯛꯆꯔꯤ, ꯍꯥꯏꯗꯤ ꯑꯩꯅ ꯄ꯭ꯔꯣꯃꯤꯁ ꯇꯧꯖꯔꯤ ꯅꯉꯣꯟꯗ, ꯑꯩꯒꯤ ꯏꯕꯨꯛꯇ ꯌꯥꯎꯔꯤꯕꯁꯤ ꯅꯪꯒꯤ ꯊꯕꯛꯀꯤꯗꯃꯛ ꯊꯥꯗꯣꯛꯆꯔꯕꯅꯤ꯫ ꯑꯗꯨꯅ ꯂꯧꯕꯤꯌꯨ ꯃꯁꯤ ꯑꯩꯉꯣꯟꯗꯒꯤ, ꯇꯁꯦꯡꯅꯃꯛ ꯅꯪꯗꯤ ꯑꯇꯥꯕꯗꯨꯅꯤ, ꯑꯈꯪꯕꯗꯨꯅꯤ"꯫ ꯑꯜꯂꯥꯍꯒꯤꯗꯃꯛꯇ, ꯅꯪꯒꯤꯗꯃꯛꯇ ꯑꯣꯏꯅ ꯊꯥꯗꯣꯛꯑꯕꯅꯦꯕ꯫ ꯑꯩꯒꯤ ꯄꯨꯛꯇ ꯌꯥꯎꯔꯤꯕ ꯑꯉꯥꯡꯁꯤ ꯄꯣꯛꯀꯗꯧꯔꯤꯁꯤ ꯅꯪꯒꯤꯗꯃꯛꯇ ꯊꯥꯗꯣꯛꯑꯗꯕꯅꯦ, ꯋꯥꯛꯐ ꯇꯧꯔꯕꯅꯦꯕ꯫ ꯗꯤꯟꯒꯤ ꯃꯔꯝꯗ, ꯗꯨꯅꯤꯌꯥꯗ ꯅꯠꯇꯕ, ꯗꯨꯅꯤꯌꯥꯒꯤ ꯃꯔꯝ, ꯗꯤꯟꯒꯤ ꯃꯔꯝꯗ ꯊꯥꯗꯣꯛꯑꯕꯅꯦꯕ꯫ ꯁꯤꯒꯤꯁꯤ ꯏꯝꯔꯥꯟꯒꯤ ꯅꯨꯄꯤꯒꯤ ꯃꯇꯥꯡꯗ ꯄꯜꯂꯤꯁꯦ, ꯑꯗꯨꯛꯀꯤ ꯃꯇꯤꯛ ꯏꯃꯥꯟ ꯂꯩꯕꯤ ꯅꯨꯄꯤꯅꯦ ꯍꯥꯏꯕꯗꯣ ꯑꯜꯂꯥꯍꯅ ꯃꯁꯛ ꯇꯥꯛꯏꯃꯤ ꯅꯠꯇ꯭ꯔꯥ? ꯑꯗꯨꯗꯒꯤ ꯑꯃꯅ ꯁꯤꯒꯤꯁꯤ ꯋꯥꯔꯤꯁꯤ ꯂꯤꯔꯒ ꯑꯩꯈꯣꯏꯗ ꯇꯥꯍꯜꯂꯤꯁꯤ ꯐꯖꯅꯕ, ꯅꯥꯀꯣꯡꯗ ꯐꯖꯅꯕ ꯅꯠꯇꯦ꯫ ꯅꯨꯄꯤ ꯃꯈꯣꯏꯁꯨ ꯇꯥꯔꯒ, ꯅꯤꯄꯥ ꯃꯈꯣꯏꯁꯨ ꯇꯥꯔꯒ, "ꯑꯦ, ꯁꯨꯃꯥꯏꯅ ꯌꯦꯡꯉꯨ, ꯏꯝꯔꯥꯟꯒꯤ ꯅꯨꯄꯤꯅ ꯑꯜꯂꯥꯗ ꯄ꯭ꯔꯣꯃꯤꯁ ꯇꯧꯈꯤꯕꯗꯨ, ꯋꯥꯗꯥ ꯇꯧꯈꯤꯕꯗꯨ, ꯑꯩꯒꯤ ꯄꯨꯛꯇ ꯌꯥꯎꯔꯁꯤꯅ ꯍꯦꯛ ꯄꯨꯛꯅꯨꯡꯗ ꯂꯩꯕ ꯐꯥꯎꯕ꯫ ꯄꯨꯛꯅꯨꯡꯗ ꯂꯩꯔꯤꯕꯗꯨ, ꯄꯣꯛꯀꯅꯤ ꯈꯪꯗ꯭ꯔꯤꯕꯗꯨ ꯐꯥꯎ ꯑꯜꯂꯥꯗ ꯃꯥꯅ ꯋꯥꯗꯥ ꯇꯧꯈꯤꯕꯗꯨ, ꯑꯩꯒꯤ ꯄꯨꯛꯇ ꯂꯩꯔꯤꯁꯤ ꯅꯪꯒꯤ ꯂꯝꯕꯤꯗ ꯑꯩ ꯊꯥꯗꯣꯛꯀꯅꯤ, ꯅꯪꯒꯤꯗꯃꯛꯇ ꯊꯥꯗꯣꯛꯀꯅꯤ꯫ ꯁꯤꯒꯤꯁꯦ ꯑꯩꯈꯣꯏꯗ ꯉꯝꯕ꯭ꯔꯥꯕ? ꯑꯩꯈꯣꯏ ꯉꯝꯕ꯭ꯔꯥꯕ? ꯑꯩꯈꯣꯏꯁꯨ ꯇꯧꯒꯗꯕ ꯅꯠꯇ꯭ꯔꯣ? ꯑꯩꯈꯣꯏ ꯑꯜꯂꯥꯒꯤꯗꯃꯛꯇ ꯃꯥ ꯁꯩꯇꯥꯟꯗꯒꯤ ꯀꯟꯕꯤꯔꯛꯎ, ꯑꯩ ꯑꯜꯂꯥꯒꯤꯗꯃꯛꯇ ꯃꯥ ꯂꯦꯞꯍꯟꯒꯅꯤ, ꯑꯩꯅ ꯉꯝꯃꯈꯣꯏ ꯊꯥꯗꯣꯛꯀꯅꯤꯅ ꯍꯥꯏꯕ ꯌꯥꯎꯕ꯭ꯔꯥꯕ ꯑꯩꯈꯣꯏ ꯅꯨꯄꯤꯁꯤꯡ, ꯅꯨꯄꯥꯁꯤꯡ? ꯑꯩꯈꯣꯏꯗꯤ ꯋꯥꯔꯤꯗꯨ ꯐꯖꯩ, ꯏꯃꯩ ꯏꯃꯥ꯫ ꯍꯥꯏꯗ꯭ꯔꯁꯨ ꯈꯪꯈꯤꯗꯅ꯫ ꯃꯔꯤꯌꯝ ꯀꯔꯗꯨ ꯀꯌꯥ ꯐꯈ꯭ꯔꯕ ꯃꯥꯏ ꯋꯥꯔꯤꯗꯨ, ꯋꯥꯔꯤꯗꯨ ꯐꯖꯩ꯫ ꯍꯥ? ꯍꯣꯏꯅꯦ, ꯃꯔꯤꯌꯝ ꯑꯣꯏꯗꯧꯔꯤꯃꯤꯅꯦ꯫ ꯑꯗꯨ ꯋꯥꯔꯤꯗꯤ ꯐꯖ ꯐꯖꯅ ꯇꯥꯔꯤꯑꯕ꯫ ꯑꯗꯨ ꯇꯥꯔꯤꯗꯨ ꯐꯖꯅꯕ ꯅꯠꯇꯦꯕ ꯑꯜꯂꯥꯍ ꯂꯤꯔꯛꯏꯁꯤ꯫ ꯃꯌꯥꯝꯗꯨ ꯈꯟꯊꯔꯒ ꯑꯩꯈꯣꯏꯁꯨ ꯑꯗꯨꯝꯕ ꯑꯣꯏꯅꯕꯩꯅꯦꯕ꯫ ꯇꯁꯦꯡꯅꯃꯛ ꯅꯪꯗꯤ ꯑꯇꯥꯕꯗꯨꯅꯤ, ꯑꯈꯪꯕꯗꯨꯅꯤ꯫ ꯑꯗꯨꯕꯨ ꯃꯥꯅ ꯃꯥꯕꯨ ꯄꯣꯛꯂꯕ ꯃꯇꯝꯗ ꯃꯥꯅ ꯍꯥꯏꯖꯈꯤ, ꯄꯣꯛꯑ ꯃꯇꯨꯡꯗ ꯑꯃꯨꯛꯀ ꯍꯥꯏꯖꯔꯛꯏꯃꯤ, "ꯑꯩꯒꯤ ꯔꯕ, ꯑꯩꯅ ꯄꯣꯛꯆꯔꯦ ꯅꯨꯄꯤ ꯃꯆꯥ ꯑꯃ꯫ ꯑꯜꯂꯥꯍꯅ ꯍꯦꯟꯅ ꯈꯪꯕꯅꯤ ꯃꯥꯅ ꯄꯣꯛꯂꯤꯕꯗꯨ, ꯅꯠꯇꯦ ꯅꯤꯄꯥ ꯍꯥꯏꯕꯁꯤ ꯅꯨꯄꯤꯒꯨꯝꯕ꯫" ꯁꯤꯁꯨ ꯑꯜꯂꯥꯍꯅ ꯍꯦꯟꯅ ꯈꯪꯉꯦꯕ꯫ "ꯑꯩꯅ ꯃꯥꯕꯨ ꯃꯔꯤꯌꯝ ꯊꯣꯟꯖꯔꯦ, ꯑꯃꯁꯨꯡ ꯑꯩꯅ ꯃꯥꯒꯤꯗꯃꯛ ꯆꯪꯖꯐꯝ ꯅꯤꯖꯔꯤ ꯅꯉꯣꯟꯗ꯫" ꯄꯣꯛꯑ ꯃꯇꯨꯡꯗ ꯑꯃꯨꯛꯀ ꯍꯥꯏꯔꯤꯃꯤ, "ꯑꯃꯁꯨꯡ ꯃꯥꯒꯤ ꯃꯆꯥꯁꯤꯡꯒꯤꯗꯃꯛ ꯅꯪꯅ ꯏꯟꯊꯣꯛꯈ꯭ꯔꯕ ꯁꯩꯇꯥꯟꯗꯒꯤ ꯀꯟꯕꯤꯅꯕ꯫" ꯄꯣꯛꯑ ꯃꯇꯨꯡꯗ ꯑꯃꯨꯛꯀ ꯃꯥꯅ ꯁꯤ ꯑꯜꯂꯥꯍꯗ ꯆꯪꯖꯔꯤꯃꯤ, ꯁꯤꯟꯅꯔꯤꯃꯤ꯫ ꯃꯁꯥꯁꯨ ꯁꯔꯦꯟꯗꯔ ꯇꯧꯔꯤꯃꯤ, ꯃꯆꯥꯁꯨ꯫ ꯑꯗꯨꯅ ꯃꯥꯒꯤ ꯔꯕꯅ ꯍꯥꯏꯕꯤꯈꯤ, ꯃꯥꯕꯨ ꯅꯤꯡꯊꯤꯖꯅ ꯌꯥꯕꯤꯕꯒ ꯂꯣꯏꯅꯅ ꯑꯃꯁꯨꯡ ꯆꯥꯎꯈꯠꯍꯟꯕꯤꯈꯤ ꯃꯥꯕꯨ ꯅꯤꯡꯊꯤꯖꯅ ꯑꯃꯁꯨꯡ ꯁꯤꯟꯅꯕꯤꯈꯤ ꯃꯥꯕꯨ ꯖꯀꯔꯤꯌꯥꯗ꯫ ꯖꯀꯔꯤꯌꯥꯗ ꯁꯦꯟꯅꯍꯟꯈꯤꯗꯅ, ꯖꯀꯔꯤꯌꯥꯅ ꯃꯥꯒꯤ ꯃꯅꯥꯛꯇ ꯆꯪꯂꯨꯕ ꯃꯇꯝ ꯈꯨꯗꯤꯡꯗ, ꯍꯧꯖꯤꯛꯀꯤ ꯃꯔꯤꯌꯝ, ꯏꯝꯔꯥꯟꯒꯤ ꯃꯆꯥꯅꯨꯄꯤꯁꯤ, ꯃꯥꯒꯤ ꯃꯅꯥꯛꯇ ꯁꯦꯟꯅꯔꯤꯕ ꯖꯀꯔꯤꯌꯥꯁꯤꯅ ꯆꯪꯂꯨꯕ ꯈꯨꯗꯤꯡꯗ, ꯃꯇꯝ ꯈꯨꯗꯤꯡꯗ ꯃꯥꯒꯤ ꯂꯥꯏꯅꯤꯡꯁꯪꯗ ꯃꯥꯅ ꯊꯦꯡꯅꯈꯤ ꯃꯥꯒꯤ ꯃꯅꯥꯛꯇ ꯆꯤꯟꯖꯥꯛ ꯂꯩꯔꯝꯕ, ꯑꯆꯥꯄꯣꯠ ꯂꯩꯔꯝꯕ꯫ ꯃꯗꯨꯗ ꯃꯥꯅ ꯍꯥꯏꯈꯤ, ꯖꯀꯔꯤꯌꯥꯅ ꯍꯥꯏꯔꯛꯏꯃꯤ, "ꯑꯣ ꯃꯔꯤꯌꯝ, ꯀꯗꯥꯏꯗꯒꯤ ꯂꯥꯛꯄꯒꯦ ꯃꯁꯤ ꯅꯉꯣꯟꯗ?" ꯃꯥꯅ ꯍꯥꯏꯈꯤ, "ꯃꯁꯤ ꯑꯜꯂꯥꯍꯗꯒꯤꯅꯤ꯫" ꯊꯤꯜꯂꯛꯄꯗꯤ ꯑꯩꯅ ꯊꯤꯜꯂꯛꯏꯕ ꯅꯪ ꯆꯥꯅ ꯊꯛꯅꯕ꯫ ꯅꯪꯒꯤ ꯃꯤꯅ ꯊꯤꯜꯂꯛꯏꯕꯗꯨ ꯁꯤ ꯁꯨꯡꯊꯤꯟ ꯊꯤꯜꯂꯛꯇ꯭ꯔꯤꯉꯩꯗ ꯂꯩꯔꯝꯃꯤꯁꯤ ꯀꯗꯥꯏ? ꯂꯩꯔꯝꯃꯤꯁꯤ ꯀꯗꯥꯏꯗꯒꯤꯅꯣ ꯁꯤ? ꯑꯜꯂꯥꯍꯗꯒꯤꯅꯦꯅ ꯃꯥꯅ ꯈꯨꯝꯃꯦ꯫ ꯑꯜꯂꯥꯍꯗꯒꯤꯅꯦꯅ ꯃꯥꯅ ꯈꯨꯝꯃꯦꯀꯣ꯫ ꯇꯁꯦꯡꯅꯃꯛ ꯑꯜꯂꯥꯍꯗꯤ ꯄꯤꯕꯤꯕꯅꯤ ꯆꯤꯟꯖꯥꯛ, ꯃꯥꯅ ꯄꯤꯕꯤꯒꯦ ꯅꯤꯡꯕꯗ ꯍꯤꯁꯥꯞ ꯇꯧꯗꯅ꯫ ꯁꯤꯒꯤꯁꯤꯗ ꯄ꯭ꯔꯃꯥꯟ ꯑꯆꯧꯕ ꯑꯃꯁꯨ ꯐꯪꯉꯦ꯫ ꯑꯩꯈꯣꯏꯗ ꯑꯜꯂꯥꯍꯅꯗꯤ ꯁꯨꯔꯣ ꯅꯣꯝꯃꯣꯅ ꯍꯥꯏꯔꯤꯕ ꯅꯠꯇ꯭ꯔꯣ? ꯑꯗꯣ ꯑꯜꯂꯥꯍꯗꯤ ꯉꯝꯃꯦ ꯑꯗꯨꯁꯨ ꯎꯠꯂꯤꯃꯤ꯫ ꯍꯥꯏꯗꯤ ꯑꯗꯨꯝ ꯑꯗꯨꯛꯀꯤ ꯃꯇꯤꯛ ꯑꯜꯂꯥꯍꯗ ꯁꯔꯦꯟꯗꯔ ꯇꯧꯗꯅ ꯂꯩꯈ꯭ꯔꯕ ꯅꯨꯄꯤꯗꯨꯅ, ꯃꯃꯥꯗꯨꯅ ꯇꯧꯔꯛꯏꯃꯤ ꯃꯕꯨꯛꯅꯨꯡꯗ ꯌꯥꯎꯔꯤꯉꯩꯗꯒꯤ꯫ ꯁꯩꯇꯥꯟꯗꯒꯤ ꯅꯤꯖꯔꯛꯏꯃꯤ, ꯃꯥꯅ ꯑꯜꯂꯥꯍꯒꯤꯗꯃꯛꯇ ꯁꯤꯟꯅꯗꯣꯔꯛꯏꯃꯤ꯫ ꯑꯗꯨꯒꯤ ꯅꯨꯄꯤ ꯃꯆꯥꯗꯨꯒꯤꯗꯃꯛꯇ ꯃꯥꯅ ꯏꯕꯥꯗꯠ ꯈꯥꯅꯥꯗ ꯐꯝꯗꯅ ꯂꯩꯕꯁꯤꯗ ꯑꯗꯨꯗ ꯆꯤꯟꯖꯥꯛ ꯃꯁꯥꯅ ꯂꯥꯛꯑꯦꯕ꯫ ꯁꯤꯁꯨ ꯉꯝꯃꯦꯕ ꯑꯜꯂꯥꯍ꯫ ꯇꯧꯅꯤꯡꯕꯗ ꯇꯧꯕ ꯉꯝꯃꯦ ꯍꯥꯏꯕꯗꯨ꯫ ꯁꯤꯅ ꯇꯥꯛꯄꯗꯤ ꯅꯪ ꯍꯦꯛꯇ ꯐꯝꯗꯅ ꯀꯨꯟꯗꯅ ꯂꯩꯔꯣ ꯍꯥꯏꯕ ꯅꯠꯇꯦ ꯑꯩꯈꯣꯏꯗꯤ꯫ ꯄꯤꯕ ꯉꯝꯃꯦ ꯍꯥꯏꯕꯅꯤ꯫ ꯇꯧꯅꯤꯡꯕꯗ ꯇꯧꯕ ꯉꯝꯃꯦ ꯍꯥꯏꯕꯗꯨ, ꯀꯅꯥꯒꯨꯝꯕ ꯑꯃ ꯑꯜꯂꯥꯍꯗ ꯁꯔꯦꯟꯗꯔ ꯇꯧꯔꯕ, ꯃꯁꯥꯁꯤ ꯄꯨꯔꯥ ꯀꯠꯊꯣꯛꯑꯕ ꯑꯜꯂꯥꯍꯒꯤꯗꯃꯛꯇ, ꯑꯗꯨꯒꯤꯗꯃꯛꯇ ꯑꯜꯂꯥꯍꯅ ꯂꯝꯕꯤ ꯁꯤꯜꯂꯛꯏꯗꯅ ꯑꯗꯨꯒꯤꯗꯤ꯫ ꯃꯇꯥꯡꯗꯨꯗ ꯍꯥ? ꯍꯥꯏꯔꯣ, ꯃꯊꯪ ꯇꯧꯔꯣ꯫ ꯀꯗꯥꯏꯅꯣ? 38ꯂꯣ? ꯃꯊꯪꯒꯤ ꯑꯥꯌꯠꯇꯨ ꯆꯠꯂꯣ ꯍꯥꯏꯕꯅꯤꯗ꯫ ꯃꯐꯝꯗꯨꯃꯛꯇꯗ ꯇꯥꯟꯖꯥꯗꯨꯗ꯫ ꯖꯀꯔꯤꯌꯥꯅ ꯀꯧꯖꯈꯤ ꯃꯥꯒꯤ ꯔꯕꯄꯨ꯫ ꯖꯀꯔꯤꯌꯥꯁꯨ ꯗꯨꯋꯥ ꯇꯧꯕ ꯍꯧꯔꯛꯏꯅꯤ꯫ ꯃꯄꯤ ꯁꯤꯟꯗ꯭ꯔꯗꯅ ꯍꯥꯏꯔꯣ, ꯃꯌꯥꯝ ꯇꯧ ꯇꯥꯔꯗꯤ꯫ ꯍꯥꯏ, ꯀꯔꯤꯅꯣ ꯇꯧꯔꯤꯁꯦ ꯑꯜꯂꯥꯍꯅ? ꯃꯥꯁꯨ ꯉꯛꯇꯅ, ꯃꯥꯁꯨ ꯗꯨꯋꯥ ꯇꯧꯕ ꯍꯧꯔꯛꯏꯅꯤ꯫ ꯃꯥꯅ ꯍꯥꯏꯖꯈꯤ, "ꯑꯩꯒꯤ ꯔꯕ, ꯄꯤꯅꯕꯤꯌꯨ ꯑꯩꯉꯣꯟꯗ ꯅꯪꯒꯤ ꯃꯥꯏꯀꯩꯗꯒꯤ ꯑꯐꯕ ꯏꯆꯥ ꯑꯃ꯫" ꯃꯥꯁꯨ ꯃꯆꯥ ꯌꯥꯎꯔꯝꯗꯕ꯫ ꯇꯁꯦꯡꯅꯃꯛ ꯅꯪꯗꯤ ꯅꯤꯖꯔꯛꯄꯕꯨ ꯇꯥꯕꯤꯕꯅꯤ꯫ ꯃꯃꯥꯗꯨꯅ ꯉꯁꯥꯏ ꯁꯦꯝꯃꯛꯈꯤꯕ ꯃꯆꯥꯅꯨꯄꯤꯗꯨ, ꯑꯗꯨꯒꯤ ꯑꯉꯛꯄꯗꯨ ꯎꯕꯗ ꯖꯀꯔꯤꯌꯥꯁꯤ ꯃꯥꯁꯨ ꯉꯛꯇꯅ, ꯍꯦꯟꯅ ꯉꯛꯇꯅ ꯑꯃꯨꯛꯀ ꯃꯥꯁꯨ ꯗꯨꯋꯥ ꯇꯧꯔꯛꯏ, ꯃꯥꯏ ꯐꯤꯕꯝꯗꯨ ꯎꯕꯗ꯫ ꯁꯨꯃꯥꯏꯅ ꯃꯨꯁꯂꯤꯝ ꯑꯣꯟꯈꯤꯕꯁꯤꯡꯁꯤ ꯃꯈꯣꯏꯒꯤ ꯃꯤꯇꯧꯗꯨ ꯇꯝꯅꯕꯅꯦꯕ ꯑꯩꯈꯣꯏꯗ ꯑꯜꯂꯥꯍꯅ ꯋꯥꯔꯤ ꯂꯤꯔꯛꯏꯁꯤ꯫ ꯏꯃꯩꯃꯥꯅ ꯋꯥꯔꯤꯗꯨ ꯉꯛꯄ ꯃꯈꯣꯏ ꯇꯥꯔꯨꯔꯒ ꯂꯤꯂꯥ ꯁꯤꯅꯦꯃꯥꯗ ꯌꯦꯡꯕꯒꯨꯝ ꯇꯥꯔꯨꯔꯒ ꯑꯩꯈꯣꯏꯅ ꯇꯣꯛꯊꯣꯛꯄꯤꯅꯦꯕ ꯇꯧꯔꯤꯁꯤ꯫ ꯁꯤ ꯑꯣꯏꯒꯗꯕꯅꯦꯕ꯫ ꯂꯤꯂꯥ ꯁꯤꯅꯦꯃꯥꯗꯨꯁꯨ ꯋꯥꯔꯤꯒꯤ ꯇꯧꯔꯛꯏꯅꯤ, ꯂꯧꯁꯤꯟꯅꯕ ꯇꯧꯔꯛꯏꯅꯤ꯫ ꯂꯧꯁꯤꯟꯅꯕ ꯇꯧꯔꯛꯏꯅꯤ꯫ ꯑꯗꯨ ꯂꯧꯁꯤꯟꯗꯦꯕ꯫ ꯂꯧꯁꯤꯟꯗꯦ꯫ ꯅꯨꯡꯉꯥꯏꯗ ꯌꯦꯡꯊꯣꯛꯑꯦꯕ꯫ ꯑꯗꯨꯗꯒꯤ ꯐꯔꯤꯁꯇꯥꯁꯤꯡꯅ ꯃꯥꯕꯨ ꯀꯧꯔꯛꯈꯤ꯫ ꯃꯥꯅ ꯂꯥꯏꯅꯤꯡꯁꯪꯗ ꯅꯃꯥꯖꯒꯤꯗꯃꯛ ꯂꯦꯞꯂꯤꯉꯩꯗ, ꯃꯔꯤꯌꯝꯗꯅꯤꯀꯣ ꯀꯧꯔꯛꯏꯁꯤ, ꯖꯀꯔꯤꯌꯥꯗꯔꯣ? ꯑꯜꯂꯥꯅ ꯍꯔꯥꯎ ꯄꯥꯎ ꯄꯤꯔꯤ, ꯖꯀꯔꯤꯌꯥꯗꯅꯤ, ꯅꯉꯣꯟꯗ ꯌꯍꯤꯌꯥꯒꯤ ꯑꯜꯂꯥꯗꯒꯤ ꯂꯥꯛꯄ ꯋꯥꯍꯩ ꯑꯃꯕꯨ꯫ ꯃꯥꯏꯁꯨ ꯗꯨꯋꯥ ꯀꯕꯨꯜ ꯇꯧꯕꯤꯔꯦ꯫ ꯑꯆꯨꯝꯕꯅꯤ ꯍꯥꯏꯅ ꯁꯧꯒꯠꯀꯗꯕ꯫ ꯀꯂꯤꯃꯥꯁꯤ ꯏꯁꯥ ꯑꯂꯩꯍꯤꯁꯁꯂꯥꯝꯗꯨ ꯅꯠꯇ꯭ꯔꯣ? ꯑꯆꯨꯝꯕꯅꯤ ꯍꯥꯏꯅ ꯁꯧꯒꯠꯀꯗꯕ, ꯏꯖꯠ ꯇꯧꯅꯤꯡꯉꯥꯏ ꯑꯣꯏꯔꯕ, ꯃꯛꯆꯗꯕ, ꯏꯟꯗ꯭ꯔꯤꯒꯤ ꯑꯄꯥꯝꯕꯕꯨ ꯅꯝꯊꯖꯕ, ꯑꯗꯨꯒ ꯑꯐꯕ ꯇꯧꯕꯁꯤꯡꯒꯤ ꯃꯅꯨꯡꯗꯒꯤ ꯅꯕꯤ ꯑꯃ ꯑꯣꯏꯗꯧꯔꯤꯕ꯫ ꯑꯩꯁꯦ ꯏꯁꯥ ꯑꯂꯩꯍꯤꯁꯁꯂꯥꯝꯁꯦ ꯀꯂꯤꯃꯇꯨꯜꯂꯥꯍꯁꯨ ꯀꯧꯋꯦꯕ, ꯔꯨꯍꯨꯜꯂꯥꯍꯁꯨ ꯀꯧꯋꯦꯕ꯫ ꯀꯂꯤꯃꯇꯨꯜꯂꯥꯍꯁꯦ ꯑꯜꯂꯥꯍꯅ ꯍꯥꯏꯕ ꯋꯥꯍꯩ, ꯀꯨꯟ ꯍꯥꯏꯕ ꯋꯥꯍꯩꯗꯨꯒꯤ ꯃꯇꯨꯡ ꯏꯟꯅ ꯑꯣꯏꯔꯛꯏꯕꯅꯤꯗꯅ꯫ ꯀꯨꯟ ꯐꯌꯀꯨꯟ ꯑꯣꯏꯔꯛꯄꯅꯦꯕ꯫ ꯑꯗꯨꯃꯥꯏꯅ ꯇꯧꯕꯗꯒꯤ ꯃꯥꯁꯤ ꯀꯂꯤꯃꯇꯨꯜꯂꯥꯍꯅ ꯃꯃꯤꯡꯗꯨ ꯇꯈꯜꯂꯨꯁ ꯀꯧꯕꯅꯦ꯫ ꯑꯜꯂꯥꯍꯒꯤ ꯃꯅꯥꯛꯇꯒꯤ ꯀꯂꯤꯃꯥ ꯑꯃ ꯍꯥꯏꯕꯁꯦ ꯋꯥꯍꯩ ꯑꯃ ꯍꯥꯏꯕꯅꯦꯕ꯫ ꯀꯨꯟ ꯍꯥꯏꯕ ꯋꯥꯍꯩꯗꯣ ꯍꯥꯏꯔꯛꯄꯗꯒꯤ ꯑꯣꯏꯔꯤꯅꯦꯕ꯫ ꯀꯔꯤꯒꯨꯝꯕ ꯀꯨꯟꯗꯤ ꯗꯔꯀꯥꯔꯁꯨ ꯂꯩꯇꯦ, ꯃꯤꯑꯣꯏ ꯁꯝꯖꯥꯏꯕ ꯋꯥꯅꯤ꯫ ꯑꯗꯨ ꯀꯂꯤꯃꯥ ꯈꯛꯇꯪ ꯑꯣꯏꯔꯦ, ꯀꯂꯤꯃꯥ, ꯀꯂꯤꯃꯇꯨꯜꯂꯥꯍ ꯍꯥꯏꯕꯅꯦꯕ꯫ ꯑꯜꯂꯥꯍ ꯀꯨꯟꯗꯒꯤ ꯑꯣꯏꯔꯦ꯫ ꯃꯥꯅ ꯍꯥꯏꯖꯈꯤ, ꯗꯨꯋꯥ ꯀꯕꯨꯜ ꯇꯧꯔ ꯃꯇꯨꯡꯗ ꯑꯃꯨꯛꯀ ꯑꯜꯂꯥꯍꯗ ꯍꯪꯒꯠꯆꯔꯛꯏꯃꯤ꯫ ꯃꯥꯅ ꯍꯥꯏꯖꯈꯤ, "ꯑꯩꯒꯤ ꯔꯕ, ꯀꯔꯝꯅ ꯑꯩꯅ ꯐꯪꯖꯒꯗꯧꯔꯤꯕ ꯏꯆꯥ ꯅꯤꯄꯥ?" ꯅꯤꯄꯥ꯫ ꯍꯥ? ꯀꯔꯝꯕꯅꯣ? ꯑꯗꯨꯗꯒꯤ ꯐꯔꯤꯁꯇꯥꯁꯤꯡꯅ ꯃꯥꯕꯨ ꯀꯧꯔꯛꯈꯤ꯫ ꯃꯥꯅ ꯂꯥꯏꯅꯤꯡꯁꯪꯗ ꯅꯃꯥꯖꯒꯤꯗꯃꯛ ꯂꯦꯞꯂꯤꯉꯩꯗ, ꯑꯜꯂꯥꯍꯅ ꯍꯔꯥꯎ ꯄꯥꯎ ꯄꯤꯔꯤ ꯅꯉꯣꯟꯗ ꯌꯍꯤꯌꯥꯒꯤ ꯑꯜꯂꯥꯍꯗꯒꯤ ꯂꯥꯛꯄ ꯋꯥꯍꯩ ꯑꯃꯕꯨ꯫ ꯁꯤ ꯑꯥꯌꯥꯠ ꯂꯥꯛꯏꯃꯤꯅꯦ, ꯅꯤꯁꯥꯟ, ꯁꯥꯏꯟ꯫ ꯑꯆꯨꯝꯕꯅꯤ ꯍꯥꯏꯅ ꯁꯧꯒꯠꯀꯗꯕ꯫ ꯍꯥꯏꯕ ꯃꯤꯗꯨ, ꯍꯧꯖꯤꯛ ꯄꯣꯛꯀꯗꯧꯔꯤꯕ ꯑꯉꯥꯡꯁꯤ, ꯃꯥꯅ ꯑꯣꯏꯔꯛꯀꯗꯧꯔꯤꯁꯤ ꯂꯤꯗꯔꯁꯨ ꯑꯣꯏꯅꯦꯕ, ꯁꯩꯌꯤꯗꯟ꯫ ꯑꯆꯨꯝꯕꯅꯤ ꯍꯥꯏꯅ ꯁꯧꯒꯠꯀꯗꯕ, ꯏꯖꯠ ꯇꯧꯅꯤꯡꯉꯥꯏ ꯑꯣꯏꯔꯕ, ꯃꯛꯆꯗꯕ ꯏꯟꯗ꯭ꯔꯤꯒꯤ ꯑꯄꯥꯝꯕꯕꯨ ꯅꯝꯊꯖꯕ꯫ ꯑꯄꯥꯝ ꯑꯄꯥꯝꯕ ꯈꯨꯗꯛ ꯈꯨꯗꯛꯇ ꯍꯦꯛꯇ ꯇꯧꯕꯤꯗꯨ ꯅꯠꯇꯕ, ꯏꯟꯗ꯭ꯔꯤꯒꯤ ꯑꯄꯥꯝꯕ ꯂꯥꯛꯑꯁꯨ ꯅꯝꯊꯕ, ꯑꯜꯂꯥꯍꯒꯤꯗꯃꯛꯇ꯫ ꯑꯗꯨꯒ ꯑꯐꯕ ꯇꯧꯕꯁꯤꯡꯒꯤ ꯃꯅꯨꯡꯗꯒꯤ ꯅꯕꯤ ꯑꯃ ꯑꯣꯏꯒꯗꯧꯔꯤꯕ꯫ ꯁꯤꯒꯤ ꯄꯥꯎꯈꯨꯝꯗ ꯑꯃꯨꯛꯀ ꯃꯥꯅ ꯍꯪꯒꯠ, ꯑꯃꯨꯛꯀ ꯃꯊꯪ ꯗꯨꯋꯥ ꯇꯧꯔꯛꯏꯃꯦ ꯑꯜꯂꯥꯗ꯫ ꯃꯥꯅ ꯍꯥꯏꯖꯈꯤ, "ꯑꯩꯒꯤ ꯔꯕ, ꯀꯔꯝꯅ ꯑꯩꯅ ꯐꯪꯖꯒꯗꯧꯔꯤꯕ ꯅꯤꯄꯥ ꯃꯆꯥ ꯑꯃ ꯑꯩꯅ ꯑꯍꯜ ꯑꯣꯏꯁꯤꯟꯈ꯭ꯔꯒ ꯑꯃꯁꯨꯡ ꯑꯩꯒꯤ ꯅꯨꯄꯤꯅ ꯑꯈꯨꯡꯕꯤꯁꯨ ꯑꯣꯏꯔꯒ?" ꯐꯔꯤꯁꯇꯥꯗꯨꯅ ꯍꯥꯏꯈꯤ, "ꯑꯁꯨꯝꯅꯅꯤ, ꯑꯜꯂꯥꯗꯤ ꯃꯥꯗꯤ ꯇꯧꯕꯅꯤ, ꯃꯥꯅ ꯇꯧꯒꯦ ꯅꯤꯡꯕꯗꯨ꯫" ꯁꯤꯁꯤꯅ ꯑꯜꯂꯥꯗꯤ ꯇꯧꯒꯦ, ꯃꯥꯅ ꯇꯧꯒꯦꯗꯨ ꯇꯧꯕ ꯉꯝꯃꯤ ꯍꯥꯏꯕꯗꯨ ꯃꯊꯛꯇ ꯍꯥꯏꯈꯤꯗꯅ ꯑꯃ, ꯑꯗꯨꯒꯤꯁꯨ ꯇꯐꯁꯤꯔꯅꯤ ꯇꯧꯊꯔꯛꯏꯁꯤ꯫ ꯑꯗꯩ ꯑꯇꯣꯞꯄꯅ ꯃꯌꯥꯝ ꯑꯃ ꯄꯥꯎꯇꯥꯛꯁꯨ ꯑꯩꯈꯣꯏꯅ ꯂꯧꯕ ꯌꯥꯕ ꯌꯥꯎꯔꯦꯗꯅ꯫ ꯃꯥꯅ ꯍꯥꯏꯖꯈꯤ, "ꯑꯩꯒꯤ ꯔꯕ, ꯄꯤꯅꯕꯤꯌꯨ ꯑꯩꯉꯣꯟꯗ ꯈꯨꯗꯝ ꯑꯃ꯫" ꯑꯃꯨꯛꯀ ꯍꯪꯒꯠꯂꯛꯏꯃꯤ꯫ ꯑꯜꯂꯥꯅ ꯍꯥꯏꯕꯤꯈꯤ, "ꯅꯪꯒꯤ ꯈꯨꯗꯝꯗꯤ ꯅꯪ ꯋꯥ ꯉꯥꯡꯕ ꯉꯝꯂꯣꯏ ꯃꯤꯁꯤꯡꯗ ꯅꯨꯃꯤꯠ ꯍꯨꯝꯅꯤ ꯏꯪꯒꯤꯠ ꯇꯧꯕ ꯉꯝꯕ ꯅꯠꯇꯅ꯫ ꯅꯤꯡꯁꯤꯡꯉꯨ ꯅꯪꯒꯤ ꯔꯕꯄꯨ ꯇꯣꯏꯅ ꯑꯃꯁꯨꯡ ꯃꯥꯒꯤ ꯃꯇꯤꯛ ꯃꯉꯥꯜ ꯁꯛ ꯁꯣꯜꯂꯨ ꯅꯨꯃꯤꯗꯥꯡꯗ ꯑꯃꯁꯨꯡ ꯑꯌꯨꯛꯇ꯫" ꯀꯔꯤꯅꯣ? ꯌꯥꯔꯦ, ꯁꯤꯕꯨ ꯇꯧꯁꯤꯁꯦ, ꯇꯥꯡꯀꯛ ꯑꯃ ꯐꯥꯔꯦ꯫ ꯍꯌꯦꯡ ꯑꯃꯨꯛꯀ ꯃꯔꯤꯌꯝꯒꯤ ꯍꯧ꯫ ꯀꯌꯥ ꯁꯨꯈ꯭ꯔꯦ? 41꯫